ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯃꯣꯠꯄꯤ ꯂꯨꯋꯥꯎꯕꯤ ꯂꯩꯁꯥꯕꯤ꯫ ꯋꯥꯔꯤ ꯑꯁꯤꯕꯨ ꯏꯕꯤꯔꯛꯄꯤꯅ ꯁꯟꯖꯅꯥ ꯁꯥꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯑꯉꯟꯕ ꯃꯇꯝꯁꯨ ꯅꯠꯇꯕ, ꯑꯅꯧꯕ ꯃꯇꯝꯁꯨ ꯅꯠꯇꯕ, ꯃꯌꯥꯏꯗ ꯂꯩꯔꯤꯕ ꯃꯇꯝ ꯑꯃꯒꯤ ꯋꯥꯔꯤꯅꯤ꯫ ꯑꯄꯤꯛꯄ ꯈꯨꯡꯒꯪꯅꯤ꯫ ꯅꯨꯡꯁꯤ ꯆꯥꯟꯅꯅ ꯂꯩꯖꯕ, ꯑꯔꯩ ꯑꯔꯩꯕ ꯆꯥꯃꯤꯟꯅꯕ, ꯃꯤ ꯌꯥꯝꯖꯗꯕ ꯈꯨꯡꯒꯪ ꯃꯆꯥ ꯑꯃꯅꯤ꯫ ꯈꯨꯡꯒꯪ ꯑꯁꯤꯒꯤ ꯑꯔꯣꯏꯕ ꯆꯤꯗꯥꯏꯗ ꯃꯕꯣꯛ ꯃꯁꯨ ꯑꯅꯤꯇꯪ ꯂꯩꯖꯕ ꯌꯨꯝꯗꯣꯡꯄꯣꯛ ꯃꯆꯥ ꯑꯃꯗ ꯍꯅꯨꯕꯤ ꯑꯗꯨꯅ ꯌꯥꯡꯀꯣꯛ ꯑꯃ ꯄꯥꯏꯗꯨꯅ ꯆꯦꯡ ꯈꯞꯂꯤ꯫ ꯇꯥꯟꯖꯥꯗꯨꯗ ꯏꯃꯨꯡꯗꯒꯤ ꯅꯨꯄꯤ ꯃꯆꯥ ꯑꯃꯁꯨ ꯃꯕꯣꯛꯄꯨ ꯀꯧ ꯀꯧꯗꯨꯅ ꯊꯣꯛꯂꯛꯂꯒ ꯍꯥꯏꯔꯛꯏ, ꯊꯝꯕꯥꯜꯅ, "ꯑꯕꯣꯛ! ꯑꯕꯣꯛ ꯇꯥꯕ꯭ꯔꯣ? ꯑꯕꯣꯛ!" ꯆꯥꯟꯗꯅꯤꯅ, "ꯀꯔꯤꯅꯣꯅꯦꯍꯦ ꯏꯁꯨꯊꯣꯏꯕꯤ ꯅꯪꯕꯣ? ꯑꯕꯣꯛ ꯇꯥꯏꯅꯦ, ꯇꯞꯅ ꯀꯧꯕ ꯌꯥꯗ꯭ꯔꯣ ꯅꯪꯕꯣ?" ꯊꯝꯕꯥꯜ ꯃꯕꯣꯛꯀꯤ ꯅꯥꯛꯇ ꯂꯥꯛꯇꯨꯅ, "ꯑꯕꯣꯛ, ꯉꯁꯤ ꯑꯌꯨꯛꯀꯤ ꯊꯣꯡꯅꯕ ꯏꯟꯁꯥꯡ ꯑꯃꯠꯇ ꯂꯩꯍꯧꯗꯤꯌꯦ꯫ ꯑꯩ ꯆꯤꯡ ꯀꯥꯔꯨꯒꯦ, ꯑꯗꯨꯒ ꯃꯥꯟꯖꯪ, ꯄꯦꯔꯨꯛ, ꯀꯦꯡꯉꯣꯏ ꯍꯧꯕ꯭ꯔꯥ ꯌꯦꯡꯉꯨꯒꯦ, ꯑꯗꯨꯒ ꯊꯣꯡꯂꯁꯤ꯫ ꯑꯕꯣꯛ, ꯆꯦꯡꯗꯣ ꯌꯥꯝꯅ ꯈꯞꯄꯨꯔꯅꯨ꯫ ꯑꯕꯣꯛꯅ ꯇꯟꯗ꯭ꯔꯒꯗꯤ ꯆꯥꯛ ꯊꯥꯡꯒꯠꯄ ꯍꯧꯕꯤꯔꯝꯃꯣ, ꯑꯩ ꯀꯨꯏꯔꯛꯑꯣꯏ꯫" "ꯍꯩ, ꯅꯪꯕꯨ ꯉꯥꯏꯈꯣꯅꯦꯍꯦ, ꯅꯊꯟꯇ ꯆꯤꯡꯅꯨꯡꯗꯨꯗ ꯆꯠꯀꯅꯨ꯫ ꯑꯕꯣꯛꯄꯨ ꯄꯥꯈꯠꯂꯦ ꯍꯥꯏ ꯋꯥꯅꯤꯌꯥ꯫" "ꯑꯕꯣꯛ, ꯀꯩꯁꯨꯝꯇ ꯇꯧꯔꯣꯏꯌꯦ, ꯄꯥꯈꯠꯀꯅꯨ, ꯑꯩ ꯆꯠꯂꯦꯀꯣ꯫" ꯍꯥꯏꯔꯝꯂꯒ ꯄꯣꯂꯥꯡ ꯃꯆꯥ ꯑꯃ ꯄꯥꯏ ꯁꯦꯟꯆꯠ ꯆꯠꯈ꯭ꯔꯦ꯫ ꯃꯉꯥꯎ ꯊꯤꯕꯤ ꯊꯝꯕꯥꯜꯅꯤ꯫ ꯄꯤꯛꯂꯤꯉꯩꯗ ꯃꯃꯥ ꯃꯄꯥ ꯑꯅꯤꯁꯨ ꯇꯥꯏꯕꯪ ꯊꯥꯗꯣꯛꯈꯤ꯫ ꯃꯕꯣꯛ ꯃꯁꯨ ꯃꯈꯣꯏ ꯑꯅꯤ ꯈꯛꯇ ꯂꯩꯔꯛꯄꯅꯤ꯫ ꯃꯕꯣꯛꯅ ꯁꯨꯗꯨꯅ ꯆꯥꯔꯛꯄꯅꯤ꯫ ꯑꯗꯨꯕꯨ ꯍꯧꯖꯤꯛꯇꯤ ꯃꯕꯣꯛꯁꯨ ꯑꯍꯜ ꯑꯣꯏꯁꯤꯜꯂꯛꯂꯕꯅꯤꯅ ꯊꯝꯕꯥꯜꯅ ꯑꯣꯏꯅ ꯑꯐꯪ ꯑꯐꯪꯕ ꯊꯕꯛ ꯁꯨꯗꯨꯅ ꯂꯨꯅꯤ ꯅꯥꯅꯤ ꯈꯪꯗ ꯆꯃꯣꯠꯅꯕꯤ ꯑꯣꯏꯗꯨꯅ ꯉꯁꯤ ꯐꯥꯎꯕ ꯂꯩꯔꯛꯄꯅꯤ꯫ ꯃꯁꯨ ꯃꯕꯣꯛꯀꯤ ꯃꯔꯝꯗ ꯆꯞ ꯆꯥꯅ ꯈꯪꯕ ꯃꯤꯁꯤꯡꯅꯗꯤ ꯊꯝꯕꯥꯜꯕꯨ ꯂꯨꯅ ꯅꯨꯡꯁꯤꯅ ꯇꯧꯕꯤꯔꯝꯃꯤ꯫ ꯑꯗꯨꯕꯨ ꯃꯈꯣꯏꯒꯤ ꯃꯔꯝꯗ ꯈꯪꯗꯕ ꯃꯤꯁꯤꯡꯅꯗꯤ ꯊꯝꯕꯥꯜꯕꯨ ꯑꯃꯣꯠꯄꯤ, ꯆꯃꯣꯠꯅꯕꯤ ꯂꯩꯁꯥꯕꯤꯅꯤ ꯍꯥꯏꯗꯅ ꯊꯤꯅ ꯊꯤꯅ ꯉꯥꯡꯅꯕꯤꯔꯝꯃꯤ꯫ ꯑꯗꯨꯕꯨ ꯊꯝꯕꯥꯜ ꯃꯈꯣꯏꯅ ꯍꯥꯏꯔꯤꯕꯁꯤꯡꯗꯨ ꯃꯥ ꯇꯥꯔꯁꯨ ꯇꯥꯁꯤꯜꯂꯨꯗꯦ꯫ ꯃꯥꯒꯤ ꯊꯣꯛꯄ ꯇꯧꯗꯨꯅ ꯉꯁꯤ ꯐꯥꯎꯕ ꯂꯩꯔꯛꯄꯅꯤ꯫ ꯊꯝꯕꯥꯜ ꯆꯍꯤ 23 ꯁꯨꯔꯛꯂꯕꯅꯤ꯫ ꯂꯩꯀꯥꯏꯒꯤ ꯑꯉꯥꯡꯈꯩꯒ ꯄꯨꯜꯂꯤ꯫ ꯃꯥꯒꯤ ꯂꯦꯡꯒꯥꯒ ꯅꯣꯡꯃꯇ ꯄꯨꯟꯒꯦ ꯈꯜꯂꯨꯗꯦ꯫ ꯆꯥꯟꯗꯅꯤ ꯃꯊꯟꯇ ꯁꯣꯜꯍꯧꯏ꯫ ꯀꯌꯥꯗ ꯅꯨꯡꯁꯤꯈ꯭ꯔꯕ ꯏꯁꯨꯅꯣꯁꯦ꯫ ꯄꯤꯛꯅ ꯎꯂꯦꯟ ꯅꯪꯂꯤꯗꯣ ꯏꯃꯨꯡꯒꯤ ꯆꯥꯛꯈꯨꯝꯒꯤ ꯃꯩ ꯃꯨꯠꯇꯅꯕ ꯑꯉꯥꯡ ꯑꯣꯏꯔꯤꯕꯤ ꯃꯥꯅ ꯀꯌꯥꯝ ꯋꯥꯅ ꯍꯣꯠꯅꯖꯔꯤꯕ꯫ ꯑꯣ, ꯏꯃꯧ ꯏꯕꯦꯝꯃ, ꯅꯣꯏ ꯏꯁꯨꯁꯤꯒꯤ ꯃꯇꯧꯁꯤꯕꯨ ꯌꯦꯡꯕ ꯉꯝꯂꯤꯕ꯭ꯔꯅꯦꯍꯦ? ꯑꯁꯤ ꯁꯣꯟꯗꯨꯅ ꯐꯤꯖꯤꯗꯨꯅ ꯁꯤꯟꯊꯔꯛꯂꯤꯕ ꯄꯤꯔꯥꯡ ꯃꯔꯤꯛ ꯈꯔꯗꯨꯕꯨ ꯇꯩꯊꯣꯛꯆꯩ꯫ ꯁꯣꯝꯗꯅ ꯊꯝꯕꯥꯜꯗꯨ ꯆꯤꯡ ꯀꯥꯗꯨꯅ ꯃꯥꯅ ꯍꯦꯛꯀꯦ ꯈꯜꯂꯤꯕ ꯃꯅꯥ ꯃꯁꯤꯡꯗꯨꯕꯨ ꯊꯤꯗꯨꯅ ꯍꯦꯛꯂꯒ ꯃꯌꯨꯝ ꯃꯥꯏꯀꯩ ꯄꯥꯡꯂꯛꯏ꯫ ꯍꯜꯂꯛꯄꯒꯤ ꯂꯝꯕꯤꯗ ꯆꯥꯎꯕꯤꯅ, "ꯍꯩꯃꯥ, ꯊꯝꯕꯥꯜ, ꯅꯪꯕꯨ ꯀꯥꯏꯗ ꯆꯠꯂꯨꯔꯤꯕꯅꯣꯅꯦ?" "ꯏꯗꯣꯝꯆꯥ, ꯑꯩ ꯆꯤꯡꯗ ꯆꯠꯂꯨꯕ, ꯌꯦꯂꯥꯡ ꯀꯦꯡꯉꯣꯏ ꯍꯦꯛꯂꯨꯕ꯫ ꯇꯨ, ꯌꯥꯝꯗ꯭ꯔꯥ?" ꯑꯁꯤ ꯍꯥꯏꯗꯨꯅ ꯌꯦꯂꯥꯡ ꯀꯦꯡꯉꯣꯏ ꯌꯥꯎꯔꯤꯕ ꯄꯣꯂꯥꯡ ꯑꯗꯨꯕꯨ ꯊꯥꯡꯒꯠꯇꯨꯅ ꯎꯠꯂꯤ꯫ "ꯍꯣꯏꯅꯦꯍꯦ, ꯌꯥꯝꯃꯤꯅꯦ ꯅꯪꯕꯣ꯫ ꯑꯗꯨꯗꯤ ꯏꯟꯗꯣꯝꯆꯥ, ꯅꯪꯒꯤꯁꯦ ꯆꯔꯥ ꯑꯃꯇ ꯂꯩꯈꯤꯒꯦ, ꯌꯥꯒꯗ꯭ꯔꯣ?" "ꯏꯗꯣꯝꯆꯥ, ꯌꯥꯅꯤꯌꯦ꯫ ꯁꯦꯜ ꯂꯧꯗ꯭ꯔꯁꯨ ꯌꯥꯕꯅꯤ꯫ ꯑꯗꯨꯕꯨ ꯏꯗꯣꯝꯆꯥ, ꯍꯣꯔꯦꯟ ꯅꯨꯡꯗꯥꯡꯒꯤ ꯊꯥꯎ ꯊꯨꯝ ꯂꯩꯍꯧꯗꯦ, ꯑꯗꯨꯅ ꯂꯧꯔꯒꯦꯀꯣ꯫" ꯆꯥꯎꯕꯤ ꯊꯝꯕꯥꯜꯒꯤ ꯃꯇꯧꯗ ꯅꯨꯡꯁꯤꯅ, "ꯍꯣꯏꯗ, ꯍꯣꯏꯗ, ꯏꯆꯥꯅ ꯋꯥꯅ ꯅꯨꯡꯁꯥꯁꯤꯗ ꯍꯦꯛꯆꯔꯨꯔꯒ ꯏꯗꯣꯝꯆꯥꯅ ꯂꯦꯝꯅ ꯂꯧꯕꯁꯨ ꯉꯝꯃꯣꯏ꯫ ꯁꯦ ꯁꯦ, ꯏꯗꯣꯝꯆꯥꯒꯤ ꯐꯤꯁꯤꯗ ꯍꯦꯛꯇ ꯍꯥꯞꯄꯝꯃꯣꯁꯦ꯫" ꯑꯁꯨꯝꯅ ꯌꯦꯂꯥꯡ ꯈꯔ, ꯀꯦꯡꯉꯣꯏ ꯈꯔ ꯄꯤꯔꯝꯃꯤ꯫ ꯆꯥꯎꯕꯤꯅ, "ꯁꯦ ꯁꯦ, ꯂꯨꯄꯥ 3ꯁꯦ ꯄꯥꯏꯁꯤꯜꯂꯨ, ꯑꯗꯨꯒꯅꯦ, ꯍꯌꯦꯡꯁꯦ ꯏꯟꯗꯣꯝꯆꯥꯍꯣꯏꯒꯤ ꯂꯧ ꯁꯨꯗꯧꯕ ꯂꯩ꯫ ꯅꯪꯁꯨ ꯌꯥꯎꯒꯦꯔꯣ? ꯂꯧ ꯄꯟꯊꯥ ꯌꯧꯔꯛꯑꯕꯅꯤꯅ ꯅꯥꯄꯤ ꯁꯤꯡꯕꯤ ꯍꯧꯖꯤꯜꯂꯤꯕꯁꯤꯡꯗꯣ ꯑꯃꯨꯛꯇ ꯂꯧꯊꯣꯛꯃꯤꯟꯅꯁꯤ꯫ ꯑꯩ ꯑꯇꯣꯞꯄꯗꯒ ꯍꯥꯏꯗ꯭ꯔꯕꯅꯤ꯫" ꯊꯝꯕꯥꯜ ꯍꯔꯥꯎꯅ, "ꯍꯣꯏ ꯏꯟꯗꯣꯝꯆꯥ, ꯑꯩ ꯉꯟꯇꯥꯅ ꯂꯥꯛꯀꯦ ꯑꯗꯨꯗꯤ꯫ ꯑꯕꯣꯛꯅ ꯉꯥꯏꯔꯝꯃꯅꯤ꯫ ꯆꯠꯂꯒꯦꯀꯣ꯫" "ꯍꯣꯏ, ꯆꯠꯂꯣ, ꯆꯠꯂꯣ꯫" ꯆꯥꯟꯗꯅꯤ ꯆꯥꯛꯈꯨꯝꯗꯨꯗ ꯆꯥꯛ ꯀꯟꯅ ꯊꯣꯡꯂꯤ꯫ ꯃꯁꯨ ꯅꯨꯄꯤꯁꯨ ꯃꯕꯣꯛꯄꯨ ꯀꯧ ꯀꯧꯗꯅ ꯆꯪꯂꯛꯂꯒ, "ꯑꯕꯣꯛ! ꯑꯕꯣꯛ! ꯇꯨ, ꯁꯦꯜ! ꯑꯩꯅ ꯀꯦꯡꯉꯣꯏ ꯌꯦꯂꯥꯡ ꯍꯦꯛꯂꯨꯔꯒ ꯍꯜꯂꯛꯄꯒꯤ ꯂꯝꯕꯤꯗ ꯏꯗꯣꯝꯆꯥ ꯆꯥꯎꯕꯤ ꯊꯦꯡꯅꯩꯌꯦ꯫ ꯃꯥꯅ ꯈꯔ ꯂꯧꯈ꯭ꯔꯒꯦꯅ ꯂꯧꯈꯤꯕꯒꯤ ꯂꯨꯄꯥ 3 ꯄꯤꯔꯝꯃꯤꯕ꯫ ꯑꯗꯨꯒꯀꯣ, ꯍꯌꯦꯡꯁꯦ ꯃꯣꯏꯒꯤ ꯂꯧꯗꯣ ꯑꯗꯨꯗ ꯅꯥꯄꯤ ꯈꯔ ꯐꯣꯏꯃꯤꯟꯅꯁꯤ ꯍꯥꯏ꯫ ꯑꯗꯣ ꯑꯕꯣꯛ, ꯑꯩ ꯈꯣꯡ ꯈꯨꯠ ꯍꯥꯝꯂꯨꯒꯦ, ꯑꯗꯨꯒ ꯆꯥꯛꯇꯣ ꯑꯩ ꯂꯣꯏꯁꯤꯟꯕꯤꯒꯦ꯫" ꯃꯥꯒꯤ ꯊꯣꯛꯄ ꯀꯩ ꯀꯩꯅꯣ ꯈꯔ ꯍꯥꯏꯔꯝꯂꯒ ꯃꯅꯤꯡ ꯊꯣꯡꯗ ꯊꯣꯛꯈꯤ꯫ ꯆꯥꯟꯗꯅꯤ ꯃꯁꯨꯅ ꯆꯠꯈꯤꯕꯗꯣ ꯅꯨꯡꯁꯤꯅ ꯌꯦꯡꯗꯨꯅ ꯂꯩꯍꯧꯏ꯫ ꯃꯊꯪꯒꯤ ꯅꯨꯃꯤꯠꯅꯤ꯫ ꯅꯣꯡꯃꯇ ꯀꯦꯅꯤ ꯅꯥꯟꯅꯤ ꯈꯪꯖꯗꯕꯤ, ꯃꯐꯤ ꯐꯖꯕ ꯑꯃꯠꯇꯁꯨ ꯁꯦꯠꯆꯕ ꯐꯪꯗ꯭ꯔꯕꯤ ꯊꯝꯕꯥꯜꯗꯣ ꯉꯟꯇꯥꯅ ꯍꯧꯒꯠꯆꯗꯨꯅ ꯏꯃꯨꯡ ꯃꯅꯨꯡ ꯂꯣꯏꯁꯤꯜꯂꯝꯂꯒ ꯃꯕꯣꯛꯀꯤ ꯆꯥꯛ ꯊꯣꯡꯕ ꯂꯣꯏꯔꯝꯂꯦ ꯍꯥꯏꯔꯒ ꯂꯧ ꯆꯠꯅꯕ ꯂꯣꯏꯁꯤꯟꯗꯨꯅ ꯃꯕꯣꯛꯅ ꯇꯨꯝꯂꯤꯕ ꯀꯥꯗꯨꯗ ꯆꯪꯂꯛꯂꯒ, "ꯑꯕꯣꯛ, ꯇꯥꯕ꯭ꯔꯣ ꯑꯕꯣꯛ?" "ꯀꯩꯗꯧꯔꯦ ꯏꯁꯨ ꯊꯣꯏꯕꯤ?" "ꯑꯩ ꯆꯠꯂꯨꯈꯤꯒꯦ ꯂꯧꯗꯣ꯫ ꯑꯗꯣ ꯆꯥꯛ ꯂꯣꯏꯔꯝꯂꯕꯅꯤ, ꯑꯩ ꯉꯥꯏꯔꯝꯂꯅꯣ꯫ ꯑꯕꯣꯛ ꯊꯤꯔꯒ ꯑꯗꯨꯝ ꯆꯥꯊꯣꯛꯑꯝꯃꯨꯀꯣ, ꯑꯩ ꯆꯠꯂꯨꯈꯤꯒꯦ꯫" ꯑꯁꯤ ꯍꯥꯏꯔꯝ ꯆꯠꯈ꯭ꯔꯦ ꯊꯝꯕꯥꯜ꯫ ꯂꯝꯕꯤ ꯑꯗꯨꯗ ꯃꯈꯣꯡ ꯑꯅꯤꯗꯣ ꯆꯣꯡ ꯆꯣꯡꯗꯅ ꯆꯥꯎꯕꯤꯒꯤ ꯂꯧꯐꯝ ꯇꯝꯅ ꯂꯥꯛꯏ꯫ ꯂꯝꯕꯤꯗ ꯃꯥꯒ ꯌꯥꯝ ꯄꯨꯟꯖꯕ ꯆꯍꯤ 16, 17ꯀꯤ ꯑꯉꯥꯡꯁꯤꯡꯗꯨ ꯊꯦꯡꯅꯔꯝꯃꯤ꯫ ꯑꯉꯥꯡ ꯑꯃꯅ, "ꯆꯦ ꯊꯝꯕꯥꯜ, ꯀꯥꯏꯗꯅꯣ?" ꯊꯝꯕꯥꯜꯅ, "ꯂꯧꯗ ꯅꯥꯄꯤ ꯐꯣꯏꯔꯨꯒꯦ꯫" ꯑꯉꯥꯡ ꯑꯃꯅ ꯑꯃꯨꯛ, "ꯑꯩꯈꯣꯏꯁꯨ ꯆꯥꯛ ꯉꯥꯏꯕ ꯑꯣꯏꯅ ꯁꯥꯟꯅꯕ ꯊꯣꯛꯂꯛꯏꯅꯦ, ꯑꯩꯈꯣꯏꯁꯨ ꯌꯥꯎꯒꯦ ꯅꯥꯄꯤ ꯐꯣꯏꯕꯗꯣ꯫ ꯋꯥꯔꯣꯏꯗ꯭ꯔꯣ? ꯍꯣꯏ ꯂꯥꯛꯑꯣ, ꯐꯣꯏꯔꯨꯔꯁꯦ ꯑꯩꯈꯣꯏꯒꯩ꯫" ꯑꯁꯨꯝꯅ ꯑꯉꯥꯡꯁꯤꯡꯗꯨꯒ ꯊꯝꯕꯥꯜꯒ ꯆꯦꯟꯆꯠꯇ ꯂꯥꯛꯏ꯫ ꯏꯁꯩꯒꯁꯨ ꯃꯈꯣꯏ ꯄꯨꯟꯅ ꯁꯛꯂꯤ꯫ "ꯉꯁꯤ ꯄꯨꯜꯂꯝꯕ ꯍꯌꯦꯡꯗꯤ ꯀꯥꯏꯅꯅꯤ, ꯈꯜꯂꯨꯕꯗ ꯊꯃꯣꯏꯁꯦ ꯈꯣꯏꯔꯥꯡꯉꯤꯗ꯫" ꯑꯁꯨꯝꯅ ꯂꯥꯛꯂꯕꯗ ꯌꯧꯔꯤ ꯆꯥꯎꯕꯤꯒꯤ ꯂꯧꯐꯝꯗꯣ꯫ ꯀꯨꯝꯊꯔꯛꯏ ꯑꯉꯥꯡ ꯃꯌꯥꯝꯗꯨꯒ ꯊꯝꯕꯥꯜ꯫ ꯎꯔꯦ ꯆꯥꯎꯕꯤ ꯑꯃꯗꯤ ꯃꯥꯒꯤ ꯑꯃꯠꯇ ꯄꯣꯛꯆꯕ ꯃꯆꯥ ꯄꯨꯔꯦꯜ꯫ ꯃꯈꯣꯏ ꯑꯅꯤ ꯍꯥꯟꯅ ꯂꯩꯗꯨꯅ ꯅꯥꯄꯤ ꯐꯣꯏꯕ ꯍꯧꯔꯝꯃꯤ꯫ ꯊꯝꯕꯥꯜ ꯂꯥꯛꯄ ꯎꯕꯗ ꯄꯨꯔꯦꯜꯅ ꯂꯛꯅꯗꯨꯅ, "ꯉꯁꯤꯗꯤ ꯑꯩꯈꯣꯏ ꯂꯨꯋꯥꯎꯕꯤꯁꯦ ꯌꯥꯝ ꯊꯦꯡꯉꯤꯗ꯫" "ꯇꯥ ꯄꯨꯔꯦꯜ, ꯑꯕꯣꯛꯀꯤ ꯆꯥꯛ ꯊꯣꯡꯂꯝꯕꯩ ꯊꯦꯡꯉꯤꯅꯦ꯫" ꯆꯥꯎꯕꯤꯅ, "ꯊꯝꯕꯥꯜ, ꯀꯔꯤꯅꯣ ꯑꯉꯥꯡꯁꯤꯡꯁꯦ ꯂꯣꯏꯅ ꯈꯣꯝꯃꯒ ꯄꯨꯔꯛꯏꯁꯤꯕꯣ?" "ꯃꯣꯏꯅ ꯂꯥꯛꯆꯒꯦ ꯍꯥꯏꯔꯤꯅꯦ ꯏꯗꯣꯝꯆꯥ꯫" ꯆꯥꯎꯕꯤ ꯅꯣꯛꯇꯨꯅ, "ꯐꯔꯦ ꯐꯔꯦ, ꯃꯣꯏꯁꯨ ꯌꯥꯎꯖꯔꯅꯤ꯫ ꯑꯉꯥꯡꯁꯥ, ꯅꯣꯏꯁꯨ ꯌꯥꯎꯔꯣ꯫ ꯍꯣꯔꯦꯟ ꯃꯥꯕꯣꯛꯅꯅꯦ ꯉꯥꯃꯣꯛ ꯑꯍꯥꯎꯕ ꯃꯌꯥꯝ ꯂꯩꯕꯤꯒꯦ꯫" ꯄꯨꯔꯦꯜ ꯊꯝꯕꯥꯜꯗ ꯑꯃꯨꯛ ꯑꯃꯨꯛ ꯌꯦꯡꯖꯩ꯫ ꯊꯝꯕꯥꯜꯁꯤ ꯂꯨꯅꯤ ꯅꯥꯟꯅꯤ ꯈꯪꯖꯗꯦ, ꯌꯨꯝꯒꯤ ꯍꯣꯠꯅꯕꯗ ꯍꯥꯏꯕ ꯈꯪꯉꯤ ꯄꯨꯔꯦꯜ꯫ ꯊꯝꯕꯥꯜꯒꯤ ꯐꯤꯕꯝ ꯆꯞ ꯆꯥꯅ ꯈꯪꯕ ꯄꯨꯔꯦꯜꯗꯤ ꯊꯝꯕꯥꯜꯕꯨ ꯂꯣꯟꯅ ꯊꯃꯣꯏꯗ ꯅꯨꯡꯁꯤꯖꯩ꯫ ꯑꯃꯨꯛ ꯑꯃꯨꯛꯁꯨ ꯂꯛꯅꯖꯩ ꯅꯨꯡꯁꯤꯗꯨꯅ꯫ ꯊꯝꯕꯥꯜꯅ ꯁꯥꯎꯔꯒ ꯆꯠꯈꯤꯕ ꯎꯕꯗ ꯄꯦꯟꯅ ꯅꯣꯛꯆꯩ꯫ ꯉꯁꯤꯁꯨ ꯃꯉꯥꯏ ꯂꯛꯅ ꯂꯛꯅꯗꯅ ꯊꯕꯛꯇꯣ ꯇꯧꯃꯤꯟꯅꯔꯤ꯫ ꯄꯨꯔꯦꯜꯅ, ꯃꯥ, ꯅꯥꯄꯤ ꯐꯣꯏꯌꯣ ꯍꯥꯏꯔꯒ ꯂꯨꯋꯥꯎꯕꯤꯁꯦ ꯂꯩꯇꯨꯝ ꯑꯣꯏ ꯈꯨꯜ ꯂꯩꯔꯦ꯫" ꯋꯥꯗꯨꯗ ꯊꯝꯕꯥꯜ ꯄꯩꯔꯒ, "ꯏꯗꯣꯝꯆꯥ, ꯃꯥ ꯍꯥꯏꯁꯦ ꯇꯧꯁꯤꯟꯅꯩꯅꯦ꯫ ꯑꯩ ꯅꯥꯄꯤ ꯉꯁꯥꯏꯗꯩ ꯐꯣꯏꯔꯤꯅꯦ꯫" ꯆꯥꯎꯕꯤꯁꯨ ꯑꯅꯤꯗꯨꯒꯤ ꯃꯇꯧꯗ ꯅꯨꯡꯁꯤꯅ ꯌꯦꯡꯗꯨꯅ ꯅꯣꯛꯆꯩ꯫ ꯑꯁꯨꯝꯅ ꯃꯇꯝꯗꯤ ꯅꯣꯡꯃ ꯅꯣꯡꯃꯒꯤ ꯍꯧꯖꯤꯟꯈꯤ꯫ ꯅꯣꯡꯃꯒꯤ ꯅꯨꯃꯤꯠꯅꯤ꯫ ꯊꯝꯕꯥꯜ ꯑꯉꯥꯡꯈꯩꯒ ꯇꯧꯗꯨꯅ ꯃꯤꯒꯤ ꯃꯅꯤꯡꯒꯤ ꯋꯥꯄꯜꯗꯒꯤ ꯆꯦꯡꯒꯨꯝ ꯁꯧꯔꯤꯗꯣ ꯐꯨꯛꯂꯒ ꯂꯝꯕꯤꯗ ꯂꯥꯛꯄꯗ, ꯆꯦꯡꯒꯨꯝ ꯑꯗꯨꯗ ꯌꯦꯡꯅ ꯌꯦꯡꯅ ꯁꯨꯝ ꯂꯥꯛꯄꯗ ꯊꯝꯕꯥꯜ ꯅꯨꯄꯥ ꯑꯃꯗ ꯈꯪꯊꯦꯡ ꯊꯦꯡꯖꯤꯜꯂꯤ꯫ ꯊꯝꯕꯥꯜ ꯃꯔꯥꯏꯕꯛꯇꯣ ꯅꯥꯔꯗꯨꯅ, "ꯑꯌꯣ!" ꯑꯁꯤ ꯍꯥꯏꯔꯒ ꯃꯈꯨꯠꯇꯨꯅ ꯅꯥꯜꯂꯒ ꯌꯦꯡꯉꯤ ꯅꯨꯄꯥꯗꯨꯗ꯫ ꯅꯨꯄꯥꯗꯨꯁꯨ ꯁꯥꯎꯔꯞ ꯅꯨꯄꯤꯗꯨꯗ ꯌꯦꯡꯂꯒ ꯂꯩꯔꯝꯃꯤ꯫ ꯅꯨꯄꯥꯗꯨꯅ, "ꯅꯃꯤꯠꯇꯣ ꯀꯥꯏꯗ ꯌꯦꯡꯂꯒ ꯆꯠꯀꯦ? ꯐꯤꯕꯝꯗꯨꯒ ꯃꯣꯠꯂꯤꯕ ꯈꯨꯃꯣꯠꯇꯨꯒ꯫ ꯍꯩꯅꯗꯦ꯫ ꯆꯠꯈ꯭ꯔꯣ ꯆꯠꯂꯣ꯫" ꯊꯝꯕꯥꯜꯗꯤ ꯅꯨꯄꯥꯗꯨꯅꯒ ꯉꯥꯡꯂꯤꯗꯨ ꯇꯥꯗꯦ꯫ ꯅꯨꯄꯥꯗꯨꯗ ꯃꯃꯤꯠ ꯀꯨꯞꯇꯅ ꯌꯦꯡꯂꯒ ꯅꯣꯛꯐꯦꯠꯀ ꯇꯧꯔꯝꯂꯒ ꯆꯠꯈꯤ꯫ ꯐꯥꯎꯈ꯭ꯔꯦ ꯅꯨꯄꯥꯗꯨꯕꯨ ꯎꯕꯃꯛꯇꯗ ꯊꯃꯣꯏꯗ ꯏꯍꯨꯜ ꯃꯆꯥ ꯑꯃ꯫ ꯅꯣꯛꯃꯤ ꯅꯣꯛꯃꯤ ꯃꯌꯨꯝ ꯇꯝꯅ ꯍꯜꯂꯛꯏ꯫ ꯁꯣꯝꯗꯅ ꯅꯨꯄꯥꯗꯨ ꯃꯃꯤꯠ ꯈꯥꯅ ꯅꯨꯄꯤꯗꯨꯗ ꯌꯦꯡꯍꯧꯏ꯫ ꯃꯥꯅꯤ, ꯅꯨꯄꯥꯁꯤ ꯈꯨꯟꯁꯤꯒꯤ ꯏꯅꯥꯛ ꯈꯨꯟꯕ, ꯁꯍꯔꯗ ꯃꯍꯩ ꯇꯝꯗꯨꯅ ꯂꯩꯔꯨꯕ ꯈꯥꯒꯦꯝꯕ ꯍꯥꯏꯕ ꯅꯨꯄꯥꯗꯨꯅꯤ꯫ ꯈꯥꯒꯦꯝꯕ ꯁꯦꯜ ꯄꯥꯏꯕꯩ ꯍꯧꯅꯕꯤ, ꯃꯤꯕꯨ ꯃꯤ ꯑꯣꯏꯅ ꯎꯗꯕ, ꯃꯥ ꯃꯉꯥꯏꯔꯦ ꯍꯥꯏꯅ ꯆꯠꯆꯕ ꯅꯤꯄꯥ ꯑꯃꯅꯤ꯫ ꯑꯗꯨꯕꯨ ꯈꯥꯒꯦꯝꯕ ꯃꯁꯛ ꯃꯇꯧꯗ ꯑꯋꯥꯠꯄ ꯂꯩꯇꯦ꯫ ꯃꯁꯥ ꯐꯩ, ꯁꯦꯜ ꯄꯥꯏ꯫ ꯑꯗꯨꯅꯁꯨ ꯅꯨꯄꯤ ꯃꯌꯥꯝꯅ ꯃꯉꯣꯟꯗ ꯉꯥꯎꯅꯔꯤꯕꯅꯤ꯫ ꯅꯨꯃꯤꯠ ꯅꯤꯅꯤ ꯍꯨꯝꯅꯤꯁꯨ ꯃꯁꯨ ꯅꯨꯄꯤꯁꯤ ꯃꯑꯣꯡ ꯑꯃ ꯏꯇꯧ ꯇꯧꯕꯁꯤ ꯆꯥꯟꯗꯅꯤ ꯎꯏ꯫ ꯂꯩꯔꯝ ꯂꯩꯔꯝꯕ ꯃꯐꯝꯗ ꯅꯣꯛꯃꯤ ꯅꯣꯛꯃꯤ ꯇꯧꯕ, ꯑꯃꯨꯛ ꯑꯃꯨꯛ ꯋꯥꯈꯜ ꯑꯃꯗ ꯇꯥꯎꯕꯒꯨꯝ ꯇꯧꯕꯁꯤ ꯆꯥꯟꯗꯅꯤ ꯇꯣꯏꯅ ꯊꯦꯡꯅꯔꯕꯅꯤ꯫ ꯅꯨꯃꯤꯠꯁꯤꯃꯁꯨ ꯊꯝꯕꯥꯜ ꯐꯤ ꯁꯨꯔꯤꯅꯤ ꯍꯥꯏꯗꯅ ꯁꯨꯃꯥꯡ ꯑꯗꯨꯗ ꯇꯧꯔꯤꯕꯗꯨ ꯐꯤꯅ ꯁꯨꯗ ꯅꯣꯛꯐꯦꯠ ꯅꯣꯛꯐꯦꯠ ꯇꯧꯗꯨꯅ ꯐꯝꯂꯒ ꯂꯩ꯫ ꯆꯥꯟꯗꯅꯤ ꯌꯦꯡꯕ ꯋꯥꯔꯛꯂꯕ ꯃꯥꯜꯂꯤ꯫ ꯃꯁꯨ ꯅꯨꯄꯤꯗ ꯍꯥꯏꯔꯛꯏ, "ꯀꯔꯤꯅꯣꯗ ꯏꯁꯨꯊꯣꯏꯕꯤ, ꯉꯁꯤ ꯉꯔꯥꯡꯁꯤꯕꯨ ꯅꯣꯛꯐꯦꯠꯇ ꯁꯨꯝ ꯇꯧꯔ ꯂꯩꯔꯤꯁꯤꯕꯣ?" ꯊꯝꯕꯥꯜ ꯃꯕꯣꯛꯇ ꯏꯀꯣꯏ ꯀꯣꯏꯗꯨꯅ ꯁꯠ ꯍꯦꯛꯇ ꯍꯥꯏꯔꯛꯏ, "ꯑꯕꯣꯛ, ꯑꯗꯨꯕꯨꯔꯣ? ꯅꯍꯥꯟꯗꯣ ꯂꯝꯕꯤꯗ ꯅꯨꯄꯥ ꯑꯃꯒ ꯊꯦꯡꯅꯩ꯫ ꯑꯗꯨ ꯅꯨꯄꯥꯗꯣ ꯃꯁꯛ ꯈꯨꯐꯖ ꯑꯃ ꯑꯕꯣꯛ꯫ ꯑꯩꯗꯣ ꯑꯗꯨ ꯅꯨꯄꯥꯗꯣ ꯎꯕꯗ ꯉꯥꯎꯔꯤꯅꯤ꯫ ꯑꯕꯣꯛ, ꯑꯩꯁꯦ ꯂꯩꯁꯥꯕꯤ ꯐꯥꯔꯕꯣ? ꯅꯨꯄꯥ ꯀꯣꯏꯅꯕ ꯌꯥꯔꯕ꯭ꯔꯣ ꯑꯕꯣꯛ?" ꯃꯁꯨꯒꯤ ꯃꯑꯣꯡꯗꯨꯗ ꯆꯥꯟꯗꯅꯤ ꯊꯋꯥꯏ ꯇꯥꯅ ꯅꯣꯛꯆꯔꯗꯨꯅ ꯍꯥꯏꯔꯛꯏ, ꯍꯦꯗꯥ, ꯃꯁꯤꯗꯤ꯫ ꯑꯗꯨꯒꯤ ꯑꯣꯏꯔꯦꯀꯣ, ꯅꯪꯅ ꯃꯣꯟꯗꯥꯒ ꯌꯥꯝ ꯅꯨꯡꯉꯥꯏꯅ ꯂꯩꯔꯤꯁꯤꯗꯤ꯫ ꯐꯤꯗꯣ ꯑꯃꯨꯛꯇ ꯐꯖꯅ ꯁꯨ꯫ ꯅꯪꯒꯤ ꯃꯣꯟꯗ꯭ꯔꯪꯗꯣ ꯀꯣꯟꯅ ꯇꯧꯔꯣꯀꯣ꯫ ꯑꯕꯣꯛ ꯆꯥꯛ ꯊꯤꯕꯤꯔꯝꯂꯒꯦ꯫ ꯄ꯭ꯔꯞ ꯄ꯭ꯔꯞ ꯂꯣꯏꯁꯤꯜꯂꯒ ꯆꯪꯉꯛꯑꯣꯀꯣ꯫" ꯁꯣꯝꯗꯅ ꯈꯥꯒꯦꯝꯕꯒꯤ ꯌꯨꯝꯗꯅꯤ꯫ ꯁꯅꯥꯍꯜꯅ, "ꯊꯣꯏꯕ, ꯅꯪꯕꯨ ꯃꯅꯤꯡꯒꯤ ꯉꯥꯌꯣꯛ ꯄꯨꯈ꯭ꯔꯤꯗꯣ ꯑꯃꯨꯛꯇ ꯌꯦꯡꯁꯤꯜꯂꯨꯁꯨ ꯍꯥꯏꯕꯅꯤꯅꯦ꯫ ꯅꯪ ꯑꯃ ꯂꯩꯕꯩ ꯀꯔꯤ ꯀꯥꯟꯅꯗꯧꯔꯤꯒꯦ?" ꯈꯥꯒꯦꯝꯕꯅ, "ꯄꯥꯕ, ꯅꯆꯥ ꯑꯗꯨꯝꯕꯗꯣ ꯍꯩꯅꯕ ꯑꯣꯏꯗꯦꯕ꯫ ꯏꯁꯥꯁꯦ ꯌꯥꯝ ꯅꯨꯡꯉꯥꯏꯇꯦ꯫ ꯉꯥꯛꯇ ꯍꯤꯞꯂꯒꯦ꯫ ꯄꯥꯕꯅ ꯆꯠꯂꯒ ꯉꯥꯛ ꯌꯦꯡꯁꯤꯟꯕꯤꯔꯨꯔꯣ꯫" ꯑꯁꯤ ꯍꯥꯏꯔꯝꯂꯒ ꯏꯃꯨꯡꯗ ꯊꯋꯥ ꯁꯥꯗꯅ ꯆꯪꯈꯤ꯫ ꯅꯨꯡꯊꯤꯟ ꯋꯥꯏꯔꯝꯗꯨ ꯊꯝꯕꯥꯜ ꯃꯈꯨꯠꯇ ꯕꯥꯇꯤꯟ ꯑꯃ ꯄꯥꯏꯗꯨꯅ ꯈꯨꯟꯒꯤ ꯄꯨꯈ꯭ꯔꯤ ꯂꯩꯔꯤꯕ ꯑꯗꯨꯗ ꯂꯥꯛꯇꯨꯅ ꯏꯁꯤꯡ ꯁꯣꯛꯅꯕ ꯍꯦꯛ ꯇꯧꯒꯦ ꯇꯧꯕꯒ ꯎꯔꯦ꯫ ꯄꯨꯈ꯭ꯔꯤ ꯃꯄꯥꯟ ꯑꯗꯨꯗ ꯃꯥꯅ ꯄꯥꯝꯖꯕ ꯅꯨꯄꯥꯗꯨꯒ ꯄꯨꯔꯦꯜꯒ ꯐꯝꯗꯨꯅ ꯂꯩꯔꯤꯕꯗꯨ꯫ ꯑꯗꯨ ꯎꯕꯗ ꯊꯝꯕꯥꯜ ꯍꯥꯏꯐꯦꯠꯀꯁꯨ ꯏꯀꯥꯏꯅ ꯏꯁꯤꯡꯗꯨ ꯁꯣꯛꯀꯠꯅꯕ ꯇꯧꯏ꯫ ꯃꯁꯥꯗꯨ ꯏꯀꯥꯏꯔꯤꯅꯤ ꯍꯥꯏꯗꯅ ꯊꯔꯦꯛ ꯊꯔꯦꯛ ꯇꯧꯕꯗ ꯈꯣꯡꯐꯝ ꯆꯥꯍꯧꯗꯗꯨꯅ ꯄꯨꯈ꯭ꯔꯤꯗꯨꯗ ꯇꯥꯁꯤꯟꯈꯤ꯫ ꯑꯗꯨꯝꯅ ꯇꯧꯕꯗꯨꯗ ꯉꯁꯥꯏ ꯃꯈꯩ ꯋꯥꯔꯤ ꯁꯥꯟꯅꯔꯝꯕ ꯑꯅꯤꯗꯣ ꯁꯠ ꯁꯠ ꯂꯩꯊꯣꯔꯛꯏ ꯃꯃꯥꯏꯗꯣ꯫ ꯊꯝꯕꯥꯜ ꯀꯟꯕꯤꯌꯨ ꯍꯥꯏꯗꯅ ꯀꯣꯏꯂꯥꯎ ꯂꯥꯎꯔꯤ꯫ ꯄꯨꯔꯦꯜ ꯊꯝꯕꯥꯜ ꯑꯣꯏꯔꯝꯕꯗꯨꯗ ꯄꯟꯊꯗ ꯄꯨꯈ꯭ꯔꯤꯗꯨꯗ ꯐꯟ ꯆꯣꯡꯊꯔꯒ ꯊꯝꯕꯥꯜꯕꯨ ꯃꯊꯛꯇ ꯄꯨꯈꯠꯄꯤꯔꯛꯏ꯫ ꯊꯝꯕꯥꯜ ꯂꯣꯛ ꯈꯨꯔꯒ ꯏꯀꯥꯏꯔꯤꯅꯤ ꯁꯥꯗꯅ ꯃꯃꯥꯏꯗꯨ ꯅꯣꯟꯊꯗꯨꯅ ꯂꯩ꯫ ꯃꯇꯧꯗꯨꯗ ꯍꯥꯏꯅꯤ ꯍꯥꯏꯔꯣꯏ ꯈꯪꯗꯕ ꯃꯥ ꯃꯉꯥꯏꯔꯦ ꯈꯟꯖꯕ ꯈꯥꯒꯦꯝꯕꯅ, "ꯅꯪ ꯅꯍꯥꯟꯒꯤ ꯑꯃꯣꯠꯄꯤ ꯆꯃꯣꯠꯅꯕꯤ ꯅꯨꯄꯤꯗꯨ ꯅꯠꯇ꯭ꯔꯣ? ꯅꯪꯗꯤ ꯃꯣꯠꯄꯗꯩ ꯍꯦꯟꯗꯣꯛꯇꯅ ꯅꯃꯤꯠꯁꯨ ꯇꯥꯡꯕ ꯑꯣꯏꯔꯦ꯫" ꯈꯥꯒꯦꯝꯕꯒꯤ ꯋꯥꯗꯨ ꯄꯨꯔꯦꯜ ꯇꯥꯕ ꯅꯨꯡꯉꯥꯏꯖꯗꯦ꯫ ꯑꯗꯨꯕꯨ ꯀꯔꯤꯁꯨ ꯍꯥꯏꯔꯨꯕ ꯇꯧꯗ, "ꯊꯝꯕꯥꯜ, ꯆꯠꯅꯕ ꯇꯧꯔꯣ, ꯅꯥꯕ ꯇꯥꯔꯦ꯫" "ꯍꯣꯏ ꯗꯥ ꯄꯨꯔꯦꯜ꯫" ꯄꯨꯔꯦꯜꯅ ꯏꯁꯤꯡ ꯕꯥꯇꯤꯟꯗꯣ ꯑꯃꯨꯛ ꯍꯟꯅ ꯁꯣꯛꯄꯤꯗꯨꯅ ꯊꯝꯕꯥꯜꯕꯨ ꯆꯠꯍꯟꯈꯤ꯫ ꯈꯥꯒꯦꯝꯕꯅ, "ꯏꯇꯥꯎ, ꯑꯁ, ꯌꯥꯝ ꯍꯩꯅꯗꯦꯀꯣ꯫ ꯑꯁꯤꯕꯨ ꯅꯨꯄꯤꯅꯦꯅ ꯈꯨꯃꯣꯠꯁꯤꯒ꯫ ꯄꯨꯈ꯭ꯔꯤꯁꯤꯗ ꯑꯃꯨꯛ ꯇꯥꯁꯤꯜꯂꯤ꯫ ꯃꯥꯒꯤ ꯃꯆꯨꯝꯅ ꯉꯥꯒ ꯂꯣꯏꯅ ꯁꯤꯔꯒ ꯇꯧꯈꯠꯂꯛꯄ꯭ꯔꯥ ꯈꯪꯗꯦ꯫" ꯄꯨꯔꯦꯜꯁꯨ ꯅꯣꯛꯐꯦꯠ ꯇꯧꯗꯨꯅ, "ꯃꯤꯑꯣꯏꯕꯒꯤ ꯃꯒꯨꯟ ꯃꯄꯥꯟ ꯊꯣꯡꯒꯤ ꯐꯤꯕꯝ ꯁꯛꯇꯝꯗ ꯂꯦꯞꯄ ꯌꯥꯗꯦ ꯏꯇꯥꯎ꯫ ꯐꯔꯦ, ꯉꯁꯤꯒꯤꯗꯤ ꯀꯥꯏꯅꯔꯁꯤ꯫ ꯅꯨꯃꯤꯠꯁꯦ ꯇꯥꯁꯤꯜꯂꯛꯇꯧꯔꯦ꯫" ꯁꯣꯝꯗꯅ ꯆꯥꯟꯗꯅꯤ ꯏꯃꯨꯡꯗꯒꯤ ꯁꯨꯝꯖꯤꯠ ꯑꯃ ꯄꯥꯏꯗꯨꯅ ꯊꯣꯛꯂꯛꯄꯗ ꯎꯔꯤ꯫ ꯃꯁꯨ ꯅꯨꯄꯤꯅ ꯄꯨꯝꯆꯣꯠ ꯆꯣꯠꯂꯒ ꯀꯥꯔꯛꯄꯗꯨꯗ, "ꯀꯔꯤꯅꯣ ꯇꯧꯔꯛꯂꯤꯕꯁꯤꯕꯨ ꯏꯁꯨꯊꯣꯏ? ꯀꯃꯥꯏꯅ ꯇꯧꯔꯤꯅꯣ? ꯅꯥꯕ ꯇꯥꯔꯦꯅꯦ ꯅꯪꯕꯣ꯫" "ꯑꯕꯣꯛ, ꯄꯨꯈ꯭ꯔꯤꯗ ꯇꯥꯁꯤꯜꯂꯤꯕ꯫ ꯑꯗ ꯇꯥ ꯄꯨꯔꯦ ꯂꯩꯔꯝꯃꯒꯦ ꯑꯩ ꯍꯤꯡꯂꯕꯩ ꯋꯥꯅꯤ꯫ ꯅꯠꯇ꯭ꯔꯗꯤ ꯑꯕꯣꯛ, ꯉꯁꯤ ꯅꯨꯃꯤꯠꯇ ꯑꯕꯣꯛꯀ ꯑꯩꯒ ꯀꯥꯏꯅꯔꯝꯂꯅꯤ꯫" "ꯍꯥꯏ ꯍꯩꯇꯦꯅꯦꯍꯦ ꯑꯉꯥꯎꯕꯤ ꯅꯪꯕꯣ꯫ ꯆꯪꯉꯨ, ꯅꯐꯤꯒ ꯍꯣꯡꯉꯨꯁꯨ, ꯅꯥꯔꯛꯄ ꯇꯥꯔꯦꯅꯦ꯫" "ꯍꯣꯏ ꯑꯕꯣꯛ꯫" ꯃꯊꯪꯒꯤ ꯅꯨꯃꯤꯠꯇꯨꯅꯤ꯫ ꯊꯝꯕꯥꯜ ꯄꯣꯠꯐꯝ ꯃꯆꯥ ꯑꯃꯗ ꯂꯥꯛꯇꯨꯅ ꯃꯕꯣꯛꯅ ꯆꯥꯒ ꯆꯥꯕ ꯌꯥꯕ ꯉꯥꯃꯣꯛ ꯌꯦꯡꯂꯤ ꯂꯩꯅꯕ ꯍꯥꯏꯗꯅ ꯅꯥꯀꯟꯗꯩ ꯄꯨꯔꯦꯜꯅ, "ꯆꯃꯣꯠꯅꯕꯤ ꯑꯃꯣꯠꯄꯤ, ꯀꯩ ꯂꯩꯔꯤꯅꯣ?" ꯊꯝꯕꯥꯜ ꯌꯦꯡꯊꯣꯔꯛꯄꯗ ꯄꯨꯔꯦꯜ ꯑꯣꯏꯔꯝꯕ ꯑꯗꯨꯗ ꯄꯩꯔꯒ, "ꯑꯕꯣꯛꯀꯤ ꯉꯥꯃꯣꯛ ꯂꯩꯕꯤꯒꯦ ꯇꯧꯕ꯫" ꯑꯁꯤ ꯍꯥꯏꯗꯨꯅ ꯉꯥꯃꯣꯛ ꯂꯩꯔꯤꯕ ꯑꯗꯨ ꯄꯥꯏꯒꯦ ꯇꯧꯕꯒ ꯄꯣꯠꯐꯝ ꯐꯝꯂꯤꯕꯤ ꯅꯨꯄꯤꯗꯨꯅ, "ꯉꯥꯏꯈꯣ, ꯉꯥꯏꯈꯣ, ꯑꯩ ꯄꯤꯒꯦ, ꯑꯩ ꯄꯤꯒꯦ꯫ ꯅꯪꯅ ꯁꯣꯛꯂꯛꯀꯅꯨ꯫ ꯃꯍꯤꯛ ꯃꯇꯥꯏ ꯑꯃꯨꯛ ꯆꯪꯉꯤ, ꯃꯤ ꯑꯃꯨꯛ ꯅꯥꯕ ꯇꯥꯔꯦ꯫" ꯋꯥꯍꯩꯗꯨꯗ ꯊꯝꯕꯥꯜ ꯈꯖꯤꯛ ꯏꯀꯥꯏꯅ ꯃꯃꯥꯏꯗꯨ ꯅꯣꯟꯊꯗꯨꯅ ꯇꯤꯡꯊꯣꯛꯂꯝꯕ ꯃꯈꯨꯠꯇꯨꯅ ꯑꯃꯨꯛ ꯆꯤꯡꯁꯤꯟꯈꯤ꯫ ꯄꯨꯔꯦꯜ ꯅꯨꯡꯉꯥꯏꯖꯗ ꯊꯝꯕꯥꯜꯗ ꯅꯨꯡꯁꯤꯅ ꯌꯦꯡꯂꯝꯂꯒ ꯀꯔꯤꯁꯨ ꯍꯥꯏꯔꯝꯗ ꯌꯦꯡꯕ ꯉꯝꯗ ꯆꯠꯈꯤ꯫ ꯊꯝꯕꯥꯜꯁꯨ ꯏꯀꯥꯏ ꯅꯨꯡꯁꯤ ꯌꯥꯅꯅ ꯉꯥꯃꯣꯛ ꯑꯗꯨꯕꯨ ꯄꯨꯗꯨꯅ ꯃꯌꯨꯝꯗ ꯍꯜꯂꯛꯏ꯫ ꯅꯣꯡꯃꯒꯤ ꯆꯔꯥ ꯋꯥꯠꯇꯅꯕ ꯍꯣꯠꯅꯕꯗ ꯀꯦꯕ ꯅꯥꯟꯕ ꯈꯪꯖꯗ꯭ꯔꯕꯤ ꯂꯥꯏꯕꯛ ꯊꯤꯕꯤ ꯊꯝꯕꯥꯜꯅꯤ꯫ ꯃꯃꯥ ꯃꯄꯥ ꯑꯃ ꯂꯩꯗꯅ ꯂꯨꯕ ꯅꯥꯟꯕ ꯇꯥꯛꯄꯤ ꯇꯝꯕꯤꯅꯤ ꯍꯥꯏꯕꯁꯨ ꯅꯠꯇ꯫ ꯑꯁꯣꯟꯕꯤ ꯃꯕꯣꯛꯁꯤꯅꯗꯤ ꯅꯣꯡꯃꯒꯤ ꯁꯦꯜ ꯇꯥꯅꯕ ꯍꯣꯠꯅꯕꯗ ꯃꯁꯨꯗ ꯁꯤꯃ ꯍꯥꯏꯅ ꯇꯥꯛꯄꯤꯔꯛꯇꯦ꯫ ꯑꯗꯨꯅ ꯇꯁꯦꯡꯅ ꯊꯝꯕꯥꯜ ꯂꯨꯕ ꯅꯥꯟꯕꯁꯤ ꯀꯔꯤꯅꯣ ꯈꯪꯗꯦ꯫ ꯃꯥꯒꯤ ꯍꯥꯏꯕꯨ ꯃꯥꯅ ꯍꯧꯖꯤꯛ ꯂꯩꯖꯔꯤꯕ ꯐꯤꯕꯝꯁꯤ ꯐꯖꯕꯅꯤ ꯈꯟꯅ ꯂꯩꯖꯔꯤꯕꯅꯤ꯫ ꯃꯊꯪꯒꯤ ꯅꯨꯃꯤꯠꯇꯨ ꯊꯝꯕꯥꯜ ꯑꯉꯥꯡꯈꯩꯗꯨꯒ ꯂꯝꯕꯤꯒꯤ ꯃꯇꯥꯏꯗ ꯄꯨꯟꯅ ꯐꯝꯂꯦ ꯍꯥꯏꯔꯒ ꯃꯊꯥ ꯌꯥꯝ ꯁꯥꯕꯩ ꯃꯑꯣꯡꯗ ꯍꯥꯏꯔꯛꯏ ꯊꯝꯕꯥꯜꯅ꯫ "ꯑꯩꯁꯦ ꯃꯣꯏꯅ ꯃꯣꯠꯂꯤ ꯆꯃꯣꯠꯅꯩ ꯍꯥꯏꯁꯦ ꯆꯨꯝꯕ꯭ꯔꯣ ꯊꯣꯏꯅꯣ?" ꯑꯉꯥꯡ ꯊꯣꯏꯅꯨꯅ, "ꯍꯣꯏ ꯆꯨꯝꯃꯤ ꯆꯦ ꯊꯝꯕꯥꯜ꯫ ꯆꯦ ꯊꯝꯕꯥꯜꯗꯤ ꯅꯣꯡꯃꯇ ꯀꯦꯗꯦ꯫ ꯐꯤ ꯁꯦꯒꯥꯏꯕ ꯁꯦꯠꯂꯒ ꯃꯣꯠꯂꯒ ꯑꯗꯨꯝ ꯂꯩ꯫ ꯂꯩꯀꯣ ꯆꯥꯎꯊꯣꯏ?" "ꯂꯩ꯫ ꯀꯃꯥꯏꯅ ꯀꯦꯗꯣꯏꯅꯣ?" "ꯆꯦ ꯊꯝꯕꯥꯜ, ꯑꯩꯈꯣꯏ ꯆꯦ ꯁꯤꯟꯊꯥꯗꯤ ꯀꯦꯕ ꯌꯥꯝ ꯍꯩꯕꯅꯦ꯫ ꯃꯉꯣꯟꯗ ꯀꯦꯍꯜꯂꯣ꯫" ꯑꯁꯨꯝꯅ ꯋꯥꯔꯤ ꯁꯥꯟꯅꯔꯤꯉꯩ ꯂꯥꯞꯅ ꯅꯨꯄꯥ ꯑꯃ ꯑꯅꯤ ꯂꯥꯛꯄ ꯑꯗꯨꯗ ꯊꯝꯕꯥꯜꯅ, "ꯑꯥꯗ ꯂꯥꯛꯂꯤꯕ ꯅꯨꯄꯥꯈꯩꯁꯤ ꯂꯛꯅꯁꯤꯔ ꯊꯣꯏꯅꯣ? ꯍꯧꯖꯤꯛꯇꯤ ꯅꯨꯄꯤꯅ ꯅꯨꯄꯥ ꯂꯛꯅꯕ ꯆꯠꯅꯔꯦ ꯍꯥꯏꯌꯦ ꯃꯤꯅ꯫" "ꯍꯣꯏ ꯂꯛꯅꯁꯤ ꯆꯦ ꯊꯝꯕꯥꯜ, ꯑꯁꯤꯗꯤ ꯇꯥ ꯈꯣꯏꯃꯨꯍꯣꯏ ꯀꯥꯡꯕꯨꯅꯦ ꯆꯦ꯫" "ꯑꯣꯏꯁꯅꯨ, ꯑꯩ ꯇꯧꯒꯦ꯫" ꯈꯣꯏꯃꯨꯒꯤ ꯃꯃꯥꯟꯅꯕ ꯑꯅꯤꯗꯨꯒ ꯋꯥꯔꯤ ꯁꯥꯗꯨꯅ ꯂꯥꯛꯂꯤꯕꯗꯨ ꯊꯝꯕꯥꯜꯅ ꯂꯩꯔꯤꯕ ꯖꯒꯥꯗꯨ ꯌꯧꯕꯒ ꯊꯝꯕꯥꯜ ꯏꯁꯩ ꯑꯣꯏꯅ ꯀꯟꯅ ꯁꯛꯂꯛꯏ꯫ ꯀꯔꯤ ꯄꯥꯈꯪꯅꯣꯅꯦ ꯅꯪꯕꯨ, ꯅꯃꯥꯏ ꯑꯗꯨꯛ ꯁꯣꯟꯕꯗꯤ? ꯄꯥꯈꯪ ꯅꯪꯅ ꯍꯧꯗꯅ ꯂꯩꯁꯥꯕꯤ ꯑꯩꯅ ꯍꯧꯒꯗ꯭ꯔꯥ? ꯁꯛꯂꯤꯕ ꯃꯌꯦꯛꯇꯨꯅꯤ ꯁꯛꯏꯕ ꯃꯤꯁꯤꯒꯤ ꯐꯤꯕꯝꯁꯤꯗ ꯈꯣꯏꯃꯨ ꯊꯝꯕꯥꯜꯗ ꯍꯥꯏꯔꯛꯏ꯫ ꯏꯕꯦꯝꯃ ꯊꯝꯕꯥꯜ, ꯃꯃꯤꯡ ꯈꯛꯇ ꯑꯣꯏꯔ ꯃꯥꯜꯂꯦ ꯅꯪꯒꯤ ꯐꯖꯔꯤꯁꯦ꯫ ꯑꯗꯣ ꯅꯪꯒꯤ ꯅꯁꯛꯇꯨꯗꯒꯤ ꯑꯗꯩ ꯐꯤꯕꯝꯗꯨꯗꯤ ꯑꯣꯔꯦꯍꯦ ꯅꯕꯨꯡꯗꯤ꯫ ꯊꯝꯕꯥꯜꯅ, ꯇꯥ ꯈꯣꯏꯃꯨ, ꯅꯆꯜꯁꯤ ꯌꯥꯝ ꯊꯤꯔꯕ꯭ꯔꯣ? ꯅꯁꯛꯅꯦꯅ ꯇꯧꯅꯦ, ꯀꯨꯆꯨꯅꯤ ꯀꯨꯃꯦꯟꯅꯤ꯫ ꯋꯥ ꯍꯥꯏꯁꯤꯅꯤ, ꯋꯥ! ꯊꯝꯕꯥꯜ ꯅꯣꯛꯂꯒ, ꯑꯗꯨꯅꯦ, ꯊꯤꯗꯕꯅꯦ ꯍꯥꯏꯕ꯫ ꯑꯩꯁꯨ ꯃꯁꯥ ꯅꯥꯟꯕꯅꯦ, ꯅꯣꯏꯅ ꯌꯦꯡꯕ ꯍꯩꯇꯕꯒꯤꯅꯦ꯫ ꯊꯝꯕꯥꯜ, ꯅꯪꯕꯨ ꯏꯔꯨꯒ ꯁꯨꯡꯂꯨ ꯂꯨꯖꯗ꯭ꯔꯣ? ꯁꯦꯠꯂꯤꯕ ꯐꯤꯔꯣꯜꯗꯨꯁꯨ ꯄꯥꯛꯅ ꯁꯤꯟꯕ ꯎꯗꯦ꯫ ꯈꯔ ꯈꯔꯁꯨ ꯇꯔꯨ ꯇꯅꯥꯟꯅ ꯂꯩꯕ ꯇꯝꯃꯨꯅꯦ꯫ ꯂꯩꯁꯥꯕꯤꯒꯗꯣ ꯐꯥꯔꯕꯅꯤ, ꯅꯨꯄꯥ ꯀꯣꯏꯅꯕꯒ ꯌꯥꯔꯕꯅꯤ꯫ ꯅꯪꯒꯤ ꯐꯤꯕꯝꯗꯨꯗ ꯀꯅꯥꯝꯇꯅ ꯀꯣꯏꯒꯦ ꯍꯥꯏꯕꯤꯔꯔꯣꯏ꯫ ꯊꯝꯕꯥꯜ ꯏꯀꯥꯏꯅꯒ, ꯑꯩꯁꯦ ꯂꯩꯁꯥꯕꯤ ꯐꯥꯔꯤꯕ? ꯑꯆꯥ, ꯌꯥꯝ ꯏꯀꯥꯏꯌꯦ꯫ ꯑꯩꯈꯣꯏ ꯕꯣꯛꯅꯗꯤ ꯑꯉꯥꯡ ꯑꯣꯏꯔꯤ ꯁꯨꯝ ꯍꯥꯏꯕ꯫ ꯑꯗꯨ ꯇꯥ ꯈꯣꯏꯃꯨ, ꯑꯩ ꯅꯨꯄꯥ ꯀꯣꯏꯅꯕꯒ ꯌꯥꯔꯕꯣ ꯍꯥꯏꯁꯦ? ꯈꯣꯏꯃꯨꯒ ꯂꯥꯛꯃꯤꯟꯅꯕ ꯂꯨꯈꯣꯏꯅ, ꯌꯥꯔꯦ ꯌꯥꯔꯦ, ꯅꯨꯡꯇꯤꯒꯤ ꯏꯔꯨ ꯁꯦꯡꯅ ꯁꯦꯡꯅ ꯂꯨꯖꯧ, ꯅꯁꯛ ꯐꯖꯊꯣꯛꯅꯕ꯫ ꯑꯗꯨ ꯑꯣꯏꯔꯗꯤꯅꯦ, ꯅꯨꯄꯥꯅ ꯅꯨꯡꯁꯤ ꯀꯥꯏꯅ ꯍꯥꯏꯔꯛꯂꯗꯧꯅꯤ꯫ ꯑꯗꯨꯗꯤ ꯅꯕꯨꯡ ꯑꯩꯈꯣꯏ ꯑꯃꯨꯛ ꯆꯠꯂꯨꯈꯤꯒꯦꯀꯣ꯫ ꯍꯣꯏ꯫ ꯃꯔꯨꯞꯁꯤꯡ ꯑꯗꯨꯁꯨ ꯊꯝꯕꯥꯜꯒꯤ ꯆꯝꯖꯕ ꯃꯑꯣꯡꯗꯨꯗ ꯅꯣꯛꯇꯨꯅ ꯆꯠꯈꯤ꯫ ꯍꯞꯇꯥ ꯑꯃꯃꯨꯛꯁꯤ ꯅꯣꯡ ꯂꯦꯞꯇꯅ ꯆꯨꯔꯝꯃꯤ꯫ ꯅꯣꯡ ꯆꯨꯔꯝꯅꯤꯅ ꯊꯔꯣꯏ ꯇꯥꯏ ꯍꯥꯏꯗꯅ ꯊꯝꯕꯥꯜ ꯃꯥꯒꯤ ꯑꯉꯥꯡꯁꯤꯡꯗꯨꯒ ꯂꯧꯕꯨꯛꯇ ꯊꯔꯣꯏ ꯈꯨꯜꯂꯝꯃꯤ꯫ ꯄꯨꯡꯖꯥ ꯈꯔ ꯈꯨꯜꯂꯒ ꯀꯥꯔꯛꯄꯒꯤ ꯂꯝꯕꯤꯗ ꯄꯨꯔꯦꯜꯒ ꯍꯦꯛ ꯊꯦꯡꯅꯩ꯫ ꯄꯨꯔꯦꯜ ꯇꯧꯔꯛꯂꯤꯕ ꯊꯝꯕꯥꯜꯒꯤ ꯃꯑꯣꯡꯗꯨꯗ ꯅꯨꯡꯁꯨ ꯅꯨꯡꯁꯤ, ꯅꯣꯛꯁꯨ ꯅꯣꯛꯅꯤꯡ, ꯅꯣꯛꯈꯤ ꯅꯣꯛꯈꯤ ꯇꯧꯅ ꯍꯥꯏꯔꯛꯂꯝꯃꯤ꯫ ꯋꯥ, ꯐꯖꯕꯅ ꯂꯣꯏꯔꯦ ꯍꯩ ꯊꯝꯕꯥꯜ꯫ ꯅꯃꯥꯏꯗꯩ ꯅꯁꯝꯗꯩ ꯂꯩꯈꯣꯝ ꯉꯥꯛ ꯉꯥꯏꯔꯦ꯫ ꯀꯥꯏ ꯆꯠꯂꯨꯏꯕ? ꯇꯥ ꯄꯨꯔꯦꯜ, ꯇꯣ, ꯊꯔꯣꯏ ꯈꯨꯜꯂꯨꯏꯅꯦ, ꯌꯥꯝꯗ꯭ꯔꯥ? ꯑꯁ, ꯁꯤꯗꯤ ꯑꯩꯅ ꯌꯥꯝ ꯄꯥꯝꯖꯕ ꯊꯔꯣꯏꯗꯨꯅꯤ꯫ ꯊꯝꯕꯥꯜ, ꯅꯪꯅ ꯅꯕꯨꯛ ꯐꯔꯗꯤ ꯊꯣꯡꯕ ꯂꯣꯏꯔꯒ ꯑꯩꯒꯤ ꯄꯤꯔꯛꯎꯀꯣ꯫ ꯑꯩ ꯉꯥꯏꯔꯝꯗꯣꯏꯅꯤꯍꯦ꯫ ꯊꯝꯕꯥꯜ ꯄꯨꯔꯦꯜꯗ ꯃꯨꯟꯅ ꯌꯦꯡꯉꯤ, ꯌꯥꯝ ꯃꯨꯟꯅ꯫ ꯃꯇꯧꯗꯨꯗ ꯄꯨꯔꯦꯜꯅ, ꯀꯔꯤ ꯃꯤꯠꯌꯦꯡꯅꯣ? ꯀꯤꯌꯦ꯫ ꯊꯝꯕꯥꯜ ꯇꯞꯅ ꯍꯥꯏꯔꯛꯏ, ꯇꯥ ꯄꯨꯔꯦꯜ, ꯅꯪꯗꯤ ꯑꯩꯕꯨ ꯇꯨꯀꯠꯆꯗꯕ꯭ꯔꯥ? ꯑꯩꯅ ꯄꯥꯏꯕ ꯄꯣꯠ, ꯑꯩꯅ ꯊꯣꯡꯕ ꯍꯤꯟꯖꯥꯡ ꯍꯪꯒꯣꯏꯗꯕ꯭ꯔꯥ? ꯋꯥꯍꯪꯗꯨꯗ ꯄꯨꯔꯦꯜ ꯊꯝꯕꯥꯜꯗ ꯂꯨꯊꯅ ꯌꯦꯡꯂꯒ ꯍꯥꯏꯔꯛꯏ, ꯑꯩꯗꯤ ꯀꯩꯒꯤ ꯍꯪꯒꯣꯏꯗꯣꯏꯅꯣ? ꯍꯪꯒꯣꯏꯗꯦ꯫ ꯑꯩꯗꯤ ꯅꯪꯅ ꯊꯣꯡꯕ ꯍꯤꯟꯖꯥꯡꯁꯦ ꯌꯥꯝ ꯍꯥꯎꯏ꯫ ꯑꯩꯒꯤ ꯄꯤꯔꯛꯄ ꯀꯥꯎꯅꯤꯀꯣ꯫" ꯊꯝꯕꯥꯜ ꯃꯕꯨꯛꯅꯤꯡ ꯅꯨꯡꯁꯤꯅ ꯃꯄꯤ ꯏꯔꯥ ꯆꯦꯟꯗꯨꯅ, "ꯅꯪ ꯈꯛꯇꯅꯤ ꯑꯩꯕꯨ ꯂꯨꯅ ꯇꯧꯕꯤꯕ, ꯑꯩꯒꯤ ꯏꯇꯦꯡꯁꯨ ꯄꯥꯡꯕꯤꯕ꯫ ꯑꯗꯣ ꯄꯤꯔꯛꯀꯦ, ꯉꯁꯤꯗꯤ ꯀꯛꯑꯒ ꯇꯤꯡꯂꯅꯤ꯫ ꯍꯌꯦꯡ ꯑꯌꯨꯛ ꯊꯣꯡꯒꯅꯤ, ꯑꯌꯨꯛ ꯄꯤꯔꯛꯀꯦ꯫" "ꯊꯝꯕꯥꯜ꯫" "ꯅꯪ ꯑꯗꯨꯃꯥꯏꯅ ꯁꯨꯝ ꯂꯩꯌꯨ, ꯂꯩꯁꯥꯕꯤ ꯐꯥꯔꯛꯀꯅꯨꯀꯣ꯫ ꯐꯔꯦ, ꯑꯩꯁꯨ ꯆꯠꯂꯒꯦ, ꯊꯦꯡꯈ꯭ꯔꯦ꯫" "ꯍꯣꯏ꯫" ꯊꯝꯕꯥꯜꯁꯨ ꯌꯨꯝ ꯌꯧꯔꯛꯂꯗꯨꯅ ꯃꯥꯡꯒꯣꯜꯗ ꯄꯣꯊꯥꯗꯨꯅ ꯂꯩꯔꯝꯂꯤꯕ ꯆꯥꯟꯗꯅꯤꯒꯤ ꯅꯥꯛꯇ ꯂꯥꯛꯇꯨꯅ, "ꯑꯕꯣꯛ, ꯊꯔꯣꯏꯁꯤ ꯌꯥꯝ ꯌꯥꯝꯃꯤ꯫ ꯑꯩꯈꯣꯏꯒꯤ ꯈꯔ ꯈꯥꯏꯗꯣꯛꯂꯒ ꯈꯔ ꯑꯃꯗꯤ ꯄꯣꯠꯐꯝ ꯃꯆꯥꯗ ꯌꯣꯟꯊꯣꯛꯎꯒꯦꯀꯣ꯫" "ꯍꯣꯏ, ꯍꯣꯏ, ꯏꯁꯨ ꯊꯣꯏꯕꯤ꯫ ꯏꯁꯨꯕꯨ ꯌꯥꯝ ꯋꯥꯔꯕ꯭ꯔꯣ? ꯑꯕꯣꯛꯅ ꯄꯥꯡꯒꯜ ꯁꯣꯟꯖꯤꯜꯂꯛꯄꯁꯤꯗ ꯌꯨꯝꯒꯤ ꯚꯥꯔ ꯈꯨꯗꯤꯡꯃꯛ ꯏꯁꯨꯅ ꯄꯨꯗꯨꯅ ꯂꯩꯔꯦ ꯇꯧꯔꯤꯁꯦ꯫ ꯁꯣ ꯆꯣ, ꯆꯥꯛ ꯆꯥꯔꯒ ꯌꯣꯜꯂꯨꯔꯣ꯫ ꯐꯪꯂꯛꯄ ꯁꯦꯜꯗꯨꯅ ꯅꯪꯒꯤ ꯐꯤꯔꯣꯜ ꯂꯩꯖꯔꯣ꯫" "ꯍꯣꯏ, ꯑꯕꯣꯛ꯫" ꯃꯊꯪꯒꯤ ꯅꯨꯃꯤꯠꯇꯣ ꯊꯝꯕꯥꯜ ꯆꯥꯛ ꯊꯣꯡꯂꯤ꯫ ꯃꯕꯣꯛꯁꯨ ꯃꯅꯥꯛꯇ ꯐꯝꯗꯨꯅ ꯃꯇꯦꯡ ꯇꯧꯕꯤꯔꯤ꯫ ꯊꯝꯕꯥꯜꯅ, "ꯑꯕꯣꯛ, ꯍꯌꯦꯡ ꯐꯥꯎꯒꯤꯗꯤ ꯆꯦꯡ ꯆꯔꯥ ꯂꯩꯈꯤꯅꯤ꯫ ꯉꯔꯥꯡꯒꯤ ꯊꯔꯣꯏ ꯌꯣꯜꯂꯨꯕꯒꯤ ꯑꯔꯦꯝꯕ ꯁꯦꯜꯗꯨꯅ ꯆꯦꯡ ꯋꯥꯜꯂꯁꯤꯀꯣ, ꯑꯕꯣꯛ꯫" "ꯍꯣꯏ, ꯍꯣꯏ, ꯍꯣꯏ꯫ ꯏꯁꯨꯅ ꯐꯅꯤ ꯈꯟꯕꯗꯣ ꯇꯧꯔꯣ꯫ ꯑꯕꯣꯛꯁꯨ ꯏꯁꯥꯁꯦ ꯏꯉꯝ ꯉꯝꯗꯦ꯫ ꯍꯟꯗꯛꯇꯤ ꯍꯛꯆꯥꯡꯁꯦ ꯌꯥꯝꯅ ꯁꯣꯟꯊꯩ꯫ ꯑꯕꯣꯛ ꯐꯃꯨꯡꯗ ꯉꯥꯛꯇ ꯍꯤꯞꯂꯨꯒꯦ꯫ ꯅꯪ ꯏꯟꯖꯥꯡꯗꯨ ꯂꯣꯏꯔꯒ ꯅꯪ ꯇꯥ ꯄꯨꯔꯦꯜꯒꯤ ꯈꯔ ꯄꯤꯕꯤꯔꯨꯁꯣꯀꯣ꯫" "ꯍꯣꯏ ꯑꯕꯣꯛ, ꯄꯤꯔꯨꯗꯣꯏꯅꯤ꯫ ꯉꯔꯥꯡ ꯊꯦꯡꯅꯩ, ꯑꯗꯨꯗꯁꯨ ꯄꯤꯔꯛꯑꯣ ꯍꯥꯏꯔꯛꯑꯦ꯫" "ꯍꯣꯏ, ꯍꯣꯏ, ꯌꯥꯝ ꯄꯥꯝꯖꯕꯅꯤ꯫" ꯑꯁꯨꯝꯅ ꯆꯥꯛ ꯏꯁꯤꯡ ꯂꯣꯏꯔꯗꯨꯅ ꯇꯦꯡꯀꯣꯠ ꯑꯆꯧꯕ ꯑꯃꯗ ꯊꯔꯣꯏ ꯑꯊꯣꯡꯕꯗꯨ ꯍꯥꯞꯂꯒ ꯄꯨꯔꯦꯜꯒꯤ ꯌꯨꯝ ꯇꯝꯅ ꯂꯥꯛꯏ꯫ ꯄꯨꯔꯦꯜꯁꯨ ꯈꯥꯒꯦꯝꯕꯒ ꯃꯥꯡꯒꯣꯜꯗꯨꯗ ꯐꯝꯂꯒ ꯅꯣꯛꯇꯨꯅ ꯋꯥꯔꯤ ꯁꯥꯟꯅꯔꯝꯃꯤ꯫ ꯊꯝꯕꯥꯜ ꯂꯥꯛꯄ ꯎꯕꯗ ꯄꯨꯔꯦꯜꯅ, "ꯉꯁꯥꯏꯗꯩꯅꯦ ꯑꯩꯅ ꯆꯥꯛ ꯆꯥꯗꯈꯩ ꯉꯥꯏꯔꯤꯁꯦ꯫" ꯊꯝꯕꯥꯜ ꯈꯥꯒꯦꯝꯕ ꯎꯕꯗ ꯏꯀꯥꯏꯕꯗꯤ ꯄꯣꯛꯏ꯫ ꯇꯞꯅ, "ꯁꯦ, ꯍꯥꯎꯕ꯭ꯔꯥ ꯌꯦꯡꯉꯣ꯫ ꯌꯥꯝꯕꯅꯤ, ꯏꯗꯣꯝꯆꯥꯒ ꯆꯥꯃꯤꯟꯅꯧ꯫" ꯄꯨꯔꯦꯜ ꯅꯣꯛꯐꯦꯠ ꯇꯧꯔꯒ, "ꯍꯥꯎꯅꯤ, ꯍꯥꯎꯅꯤ꯫ ꯍꯣꯏ, ꯆꯥꯃꯤꯟꯅꯗꯣꯏꯅꯤ꯫" ꯈꯥꯒꯦꯝꯕ ꯊꯝꯕꯥꯜꯒꯤ ꯐꯤꯕꯝꯗꯨ ꯌꯦꯡꯂꯒ, "ꯃꯗꯥꯎ, ꯑꯁ, ꯅꯪꯁꯤ ꯌꯥꯝ ꯇꯜꯂꯤ꯫ ꯑꯁꯤꯒꯤ ꯅꯨꯄꯤꯁꯤꯅ ꯊꯣꯡꯕ ꯏꯟꯖꯥꯡꯂꯕ ꯅꯪꯅ ꯆꯥꯗꯣꯏꯁꯤ? ꯌꯥꯝ ꯍꯪꯒꯣꯏꯀꯣ, ꯑꯣꯅꯤꯡꯉꯤ꯫ ꯅꯪ ꯑꯃ, ꯅꯪꯅ ꯌꯥꯝ ꯆꯥꯅꯤꯡꯂꯒ ꯑꯩꯈꯣꯏ ꯃꯥ ꯊꯣꯡꯍꯟꯒꯦ, ꯑꯗꯨꯒ ꯄꯤꯔꯛꯀꯦ꯫" ꯈꯥꯒꯦꯝꯕꯒꯤ ꯋꯥꯗꯨꯗ ꯊꯝꯕꯥꯜ ꯏꯀꯥꯏꯕꯅ ꯃꯃꯥꯏꯗꯨ ꯂꯨꯛꯊꯗꯨꯅ ꯂꯩꯈ꯭ꯔꯦ꯫ ꯃꯄꯤꯁꯨ ꯁꯤꯟꯊꯔꯛꯂꯦ꯫ ꯄꯨꯔꯦꯜ ꯊꯝꯕꯥꯜꯒꯤ ꯃꯇꯧꯗꯨꯗ ꯈꯥꯒꯦꯝꯕꯗ ꯑꯣꯟꯁꯤꯟꯗꯨꯅ ꯍꯥꯏꯔꯛꯏ, "ꯏꯇꯥꯎ, ꯑꯩꯅ ꯆꯥꯗꯧꯅꯤ꯫ ꯅꯪꯉꯣꯟꯗ ꯆꯥꯎꯑꯣꯁꯨ ꯍꯥꯏꯗꯅ ꯅꯪ ꯆꯥꯔꯨꯅꯨ ꯍꯩꯅꯗꯕꯅꯤꯅ꯫ ꯊꯝꯕꯥꯜꯒꯤ ꯏꯟꯖꯥꯡꯒꯤ ꯃꯍꯥꯎꯗꯤ ꯅꯪ ꯈꯪꯗ ꯇꯧꯔꯤ꯫" ꯈꯥꯒꯦꯝꯕ ꯀꯔꯦꯝꯅꯅ, "ꯅꯨꯔꯥꯗꯩ ꯀꯩꯗꯩ ꯇꯣꯠꯂꯒ ꯊꯣꯡꯕꯁꯤꯅꯦꯕ ꯅꯪꯅ ꯌꯥꯝ ꯍꯥꯎꯋꯦ ꯍꯥꯏꯁꯦ꯫ ꯏꯇꯥꯎ, ꯑꯩ ꯆꯠꯂꯦ꯫ ꯅꯪ ꯂꯩꯍꯧꯔꯣ꯫ ꯑꯩ ꯁꯨꯝ ꯍꯩꯅꯔꯛꯇ꯭ꯔꯦ꯫" ꯑꯁꯤ ꯍꯥꯏꯔꯝꯂꯒ ꯈꯥꯒꯦꯝꯕ ꯊꯝꯕꯥꯜꯗ ꯍꯪꯒꯣꯏꯕꯩ ꯃꯤꯠꯆꯤꯅ ꯍꯥꯏꯐꯦꯠ ꯌꯦꯡꯂꯝꯂꯒ ꯆꯠꯈꯤ꯫ ꯊꯝꯕꯥꯜ ꯍꯧꯖꯤꯛꯇꯗ ꯀꯞꯂꯛꯂꯦ꯫ ꯂꯦꯞꯂꯝꯕꯗꯒꯤ ꯐꯝꯊꯗꯨꯅ ꯀꯞꯂꯛꯂꯦ꯫ ꯃꯇꯧꯗꯨꯗ ꯄꯨꯔꯦꯜꯁꯨ ꯇꯦꯡꯀꯣꯠꯇꯨ ꯃꯥꯡꯒꯣꯟꯗ ꯊꯝꯂꯒ ꯊꯝꯕꯥꯜꯕꯨ ꯊꯦꯝꯖꯤꯟꯕꯤꯔꯛꯏ꯫ "ꯀꯩꯒꯤ ꯑꯗꯨꯃꯥꯏꯅ ꯀꯞꯄꯤꯅꯣ? ꯀꯞꯀꯅꯨꯁꯤ꯫ ꯅꯨꯡꯉꯥꯏꯇꯦ, ꯀꯞꯀꯅꯨ ꯊꯝꯕꯥꯜ꯫" ꯊꯝꯕꯥꯜ ꯋꯥꯔꯧꯕ ꯈꯣꯟꯊꯣꯛꯇ, "ꯑꯩꯅꯗꯤ ꯃꯥꯕꯨ ꯊꯃꯣꯏꯁꯤꯅ ꯅꯨꯡꯁꯤꯖꯔꯨꯕꯅꯤ, ꯑꯗꯨꯒ ꯃꯥꯗꯤ ꯂꯥꯏꯔꯕ ꯑꯃꯣꯠꯄ ꯃꯤꯁꯤꯡꯕꯨ ꯃꯤꯑꯣꯏꯅ ꯈꯟꯗꯕ ꯃꯤ ꯑꯣꯏꯔꯝꯃꯦ꯫" ꯊꯝꯕꯥꯜꯒꯤ ꯅꯨꯡꯁꯤꯔꯨꯕꯅꯤ ꯍꯥꯏꯕ ꯋꯥꯍꯩꯗꯨꯗ ꯄꯨꯔꯦꯜ ꯇꯨꯃꯤꯟ ꯊꯝꯕꯥꯜꯗ ꯌꯦꯡꯗꯨꯅ ꯂꯩ꯫ ꯊꯝꯕꯥꯜ ꯑꯃꯨꯛꯁꯨ ꯀꯞꯂꯒ, "ꯇꯥ ꯄꯨꯔꯦꯜ, ꯇꯥ ꯈꯥꯒꯦꯝꯕꯁꯦ ꯑꯍꯥꯟꯕ ꯊꯦꯡꯅꯕ ꯅꯨꯃꯤꯠꯇ ꯆꯝꯂꯕ ꯑꯩꯒꯤ ꯊꯃꯣꯏꯁꯤꯅ ꯅꯨꯡꯁꯤꯕ ꯄꯣꯛꯈꯤꯕꯅꯤ꯫ ꯅꯨꯄꯤ ꯑꯣꯏꯕꯅ ꯅꯨꯡꯁꯤ ꯍꯥꯏꯅ ꯐꯣꯡꯗꯣꯛꯄꯁꯨ ꯉꯝꯗ ꯉꯁꯤ ꯐꯥꯎꯕ ꯂꯩꯔꯛꯈꯤꯕꯅꯤ꯫ ꯑꯗꯨꯕꯨ ꯐꯣꯡꯗꯣꯛꯄ ꯅꯪꯗ꯭ꯔꯤꯉꯩ ꯑꯩꯕꯨ ꯑꯁꯨꯛ ꯌꯥꯝꯅ ꯏꯀꯥꯏꯕ ꯄꯤꯕ꯫ ꯇꯥ ꯄꯨꯔꯦꯜ, ꯅꯆꯜ ꯆꯠꯂꯒꯦ꯫" ꯄꯨꯔꯦꯜ ꯊꯃꯣꯏꯗꯨꯗꯤ ꯁꯥꯊꯤꯅ ꯀꯥꯏꯔꯤ꯫ ꯃꯤꯠꯁꯅꯥ ꯑꯅꯤꯗꯨꯗꯁꯨ ꯃꯄꯤ ꯏꯔꯥ ꯊꯥꯡꯂꯛꯂꯤ꯫ ꯑꯗꯨꯕꯨ ꯑꯋꯥꯕ ꯄꯨꯝꯕ ꯂꯣꯠꯁꯤꯟꯗꯨꯅ ꯍꯥꯏꯔꯛꯏ ꯊꯝꯕꯥꯜꯗ, "ꯅꯪꯅ ꯃꯥꯕꯨ ꯅꯨꯡꯁꯤ ꯍꯥꯏꯔꯃꯤꯅ ꯉꯁꯤꯗꯒꯤ ꯅꯪ ꯃꯁꯥ ꯅꯥꯟꯅ ꯇꯔꯨ ꯇꯅꯥꯟꯅ ꯂꯩꯔꯣ꯫ ꯀꯦꯕ ꯃꯧꯕ ꯍꯩꯔꯣ꯫ ꯊꯕꯛ ꯁꯨꯔꯤꯅꯤ, ꯁꯦꯜ ꯇꯥꯜꯂꯤꯅꯤ ꯍꯥꯏꯗꯅ ꯑꯗꯨꯝ ꯇꯧꯔꯒ ꯂꯩꯔꯗꯤ ꯄꯥꯝꯖꯕ ꯃꯤꯅ ꯅꯪꯕꯨ ꯎꯕꯗ ꯍꯪꯒꯣꯏꯕ ꯄꯣꯛꯂꯅꯤ꯫ ꯉꯁꯤꯗꯒꯤ ꯅꯪ ꯅꯁꯥ ꯅꯥꯜꯂꯨꯀꯣ꯫ ꯁꯝꯒꯗꯣ ꯐꯖꯅ ꯍꯥꯠꯂꯨ꯫ ꯁꯪꯕ꯭ꯔꯩ ꯃꯅꯥ ꯀꯩꯀꯥ ꯍꯥꯞꯂꯒ ꯐꯖꯅ ꯇꯨꯝꯊꯣꯛꯎ꯫ ꯑꯗꯨꯒ ꯐꯖꯕ ꯐꯅꯦꯛ ꯁꯦꯠꯂꯒ ꯅꯪ ꯑꯩꯒꯤ ꯅꯥꯛꯇ ꯂꯥꯛꯎꯀꯣ ꯊꯝꯕꯥꯜ꯫ ꯑꯗꯨꯒ ꯅꯪꯕꯨ ꯈꯥꯒꯦꯝꯕꯒꯤ ꯃꯅꯥꯛꯇ ꯄꯨꯗꯨꯅ ꯅꯪꯒꯤ ꯅꯨꯡꯁꯤꯕ ꯄꯨꯝꯕ ꯑꯩꯅ ꯍꯥꯏꯒꯦ꯫ ꯃꯉꯣꯟꯗꯒꯤ ꯅꯨꯡꯁꯤꯕ ꯅꯤꯒꯦ꯫" ꯍꯥꯏꯔꯛꯂꯤꯕ ꯄꯨꯔꯦꯜꯒꯤ ꯋꯥꯗꯨꯗ ꯊꯝꯕꯥꯜꯁꯨ ꯌꯥꯔꯗꯨꯅ ꯀꯞꯂꯝꯕꯗꯨ ꯇꯣꯛꯇꯨꯅ ꯃꯌꯨꯝꯗ ꯍꯟꯈꯤ꯫ ꯄꯨꯔꯦꯜ ꯆꯠꯈ꯭ꯔꯤꯕꯤ ꯊꯝꯕꯥꯜꯗ ꯅꯤꯡꯉꯝꯗꯅ ꯌꯦꯡꯗꯨꯅ ꯂꯩꯍꯧꯏ꯫ ꯃꯌꯨꯝ ꯌꯧꯔꯕꯗ ꯊꯝꯕꯥꯜ ꯊꯣꯛꯈꯤꯕ ꯄꯨꯝꯕ ꯃꯕꯣꯛꯇ ꯇꯝꯃꯤ꯫ ꯆꯥꯟꯗꯅꯤ ꯁꯥꯎꯅ, "ꯀꯔꯤ? ꯃꯗꯨꯒꯤ ꯃꯃꯥ ꯃꯄꯥꯒꯤ ꯃꯔꯜꯅ ꯋꯥꯖꯥꯎ ꯉꯥꯡꯕ ꯃꯥꯒꯨꯝꯕꯅ ꯏꯁꯨꯕꯨ ꯍꯪꯒꯣꯏ ꯇꯨꯀꯠꯆꯩ ꯀꯀꯥꯏꯅꯁꯨ ꯍꯥꯏꯔꯤꯕ? ꯀꯔꯤꯝꯇ ꯈꯜꯂꯨꯅꯨ ꯏꯁꯨꯁꯤꯗꯤ꯫ ꯏꯁꯨꯒꯤ ꯃꯇꯧ ꯃꯥꯒꯨꯝꯕꯅ ꯇꯧꯕ ꯉꯝꯕ ꯅꯠꯇꯦ꯫ ꯁꯦ, ꯑꯗꯨꯒꯤ ꯁꯔꯨꯛ ꯅꯪ ꯇꯥ ꯄꯨꯔꯦꯜꯅ ꯍꯥꯏꯕꯗꯣ ꯅꯪ ꯉꯁꯤꯗꯒꯤ ꯍꯧꯔꯣꯀꯣ꯫ ꯑꯕꯣꯛ ꯅꯪꯒꯤ ꯆꯤꯡꯍꯤ ꯁꯝꯕꯥꯜ ꯂꯥꯡꯅꯕ ꯃꯄꯣꯠ ꯃꯆꯩ ꯊꯤꯕꯤꯒꯦ꯫" "ꯍꯣꯏ ꯑꯕꯣꯛ꯫" ꯑꯁꯨꯝꯅ ꯃꯕꯣꯛ ꯑꯃꯗꯤ ꯄꯨꯔꯦꯜꯅ ꯅꯨꯡꯇꯤꯒꯤ ꯊꯝꯕꯥꯜꯗ ꯄꯥꯎꯇꯥꯛ ꯀꯌꯥ ꯑꯃ ꯄꯤꯕꯤꯕ ꯑꯃꯗꯤ ꯃꯥꯕꯨ ꯂꯨꯅ ꯅꯥꯟꯅ ꯂꯩꯍꯟꯗꯨꯅ ꯊꯥ 3ꯒꯤ ꯃꯇꯨꯡꯅꯤ꯫ ꯊꯝꯕꯥꯜ ꯍꯧꯖꯤꯛꯇꯤ ꯍꯥꯟꯅꯒꯤ ꯆꯃꯣꯠꯅꯕꯤ ꯂꯨꯋꯥꯎꯕꯤ ꯊꯝꯕꯥꯜꯗꯨ ꯑꯣꯏꯗ꯭ꯔꯦ꯫ ꯃꯨꯁꯨꯛ ꯃꯨꯅ ꯁꯥꯡꯅ ꯊꯥꯗꯔꯤꯕ ꯅꯤꯡꯗꯨ ꯌꯩꯔꯛꯄ ꯁꯝꯂꯥꯡ ꯑꯗꯨꯕꯨ ꯊꯥꯗꯣꯛ, ꯑꯉꯥꯡꯕ ꯃꯆꯨꯗ ꯑꯃꯨꯕꯅ ꯃꯣꯏꯔꯥꯡ ꯐꯤꯖꯟ ꯀꯣꯠꯄ ꯐꯅꯦꯛ ꯑꯃ ꯁꯦꯠꯇꯨꯅ ꯄꯨꯔꯦꯜ ꯍꯣꯏꯒꯤ ꯌꯨꯝ ꯇꯝꯅ ꯍꯔꯥꯎꯅ ꯃꯈꯨꯠꯇ ꯁꯤꯡꯖꯨ ꯃꯌꯣꯝ ꯑꯃ ꯄꯥꯏ ꯂꯥꯛꯏ꯫ ꯃꯄꯥꯟꯗ ꯀꯅꯥꯁꯨ ꯂꯩꯕ ꯎꯗ꯭ꯔꯕꯗ ꯍꯥꯏꯐꯦꯠ ꯀꯧꯗꯨꯅ ꯌꯦꯡꯉꯤ, ꯈꯨꯝꯂꯛꯇꯦ꯫ ꯊꯝꯕꯥꯜ ꯏꯀꯣꯏ ꯀꯣꯏꯗ ꯏꯃꯨꯡꯗ ꯆꯪꯂꯛꯏ꯫ ꯅꯤꯡꯐꯨ ꯅꯤꯡꯐꯨ ꯋꯥꯔꯤ ꯁꯥꯟꯅꯕꯩ ꯈꯣꯟꯖꯦꯜ ꯑꯃ ꯇꯥꯏ ꯍꯥꯏꯗꯅ ꯀꯥꯏꯗꯅꯣ ꯌꯦꯡꯗꯨꯅ ꯁꯨꯝ ꯂꯥꯛꯄꯗ ꯎꯔꯦ꯫ ꯃꯗꯣꯝꯆꯥ ꯆꯥꯎꯕꯤꯒꯤ ꯀꯥꯗ ꯃꯃꯥ ꯃꯆꯥ ꯐꯝꯗꯨꯅ ꯋꯥꯔꯤ ꯁꯥꯔꯤꯕꯗꯣ ꯃꯨꯟꯅ ꯇꯥꯅꯕ ꯍꯣꯠꯅꯩ ꯊꯝꯕꯥꯜ꯫ ꯇꯞꯅ ꯇꯥꯕ ꯍꯧꯔꯛꯏ ꯆꯥꯎꯕꯤꯅ꯫ "ꯊꯣꯏꯕ, ꯑꯗꯨꯅꯤ ꯏꯆꯥꯁꯤꯗꯤ ꯅꯨꯡꯁꯤ ꯍꯥꯏꯗꯨꯅ ꯑꯩꯒꯤ ꯑꯣꯏꯗꯕ ꯌꯥꯗꯦ ꯍꯥꯏꯗꯅ ꯃꯨꯛꯇꯨꯅ ꯂꯩꯒꯗꯕꯩ ꯁꯔꯨꯛ ꯃꯥꯒꯤ ꯍꯔꯥꯎꯅꯕ ꯅꯨꯡꯉꯥꯏꯅꯕ ꯂꯝꯕꯤ ꯁꯤꯟꯕꯤꯕꯅ ꯐꯩ꯫ ꯀꯩꯁꯨ ꯈꯜꯂꯨꯅꯨ ꯏꯆꯥꯁꯤꯗꯤ꯫" ꯄꯨꯔꯦꯜꯅ, "ꯏꯃꯥ, ꯃꯌꯥꯝꯅ ꯃꯥꯕꯨ ꯊꯤꯅ ꯉꯥꯡꯂꯕꯁꯨ ꯑꯩ ꯃꯥꯒꯤ ꯄꯨꯛꯆꯦꯜ ꯊꯃꯣꯏꯗꯤ ꯃꯁꯛ ꯃꯨꯟꯅ ꯈꯪꯏ꯫ ꯃꯌꯥꯝꯅ ꯃꯥꯕꯨ ꯍꯩꯅꯗꯦ, ꯇꯨꯀꯠꯆꯩ, ꯍꯪꯒꯣꯏꯅ ꯆꯠꯂꯤ꯫ ꯑꯗꯨꯕꯨ ꯏꯃꯥ, ꯑꯩ ꯊꯝꯕꯥꯜꯕꯨ ꯅꯨꯡꯁꯤꯒꯅꯨ ꯍꯥꯏꯕ ꯌꯥꯗꯦ꯫" ꯄꯨꯔꯦꯜꯒꯤ ꯋꯥꯗꯨꯗ ꯊꯝꯕꯥꯜꯗꯤ ꯃꯪꯂꯥꯟꯂ ꯍꯥꯏꯅ ꯋꯥꯈꯜꯗ ꯈꯜꯂꯤ꯫ ꯃꯥꯅꯗꯤ ꯇꯁꯦꯡꯅ ꯑꯗꯨꯝꯕꯗꯤ ꯄꯨꯔꯦꯜꯗ ꯈꯟꯈꯤꯗꯕꯅꯤ꯫ ꯄꯨꯔꯦꯜ ꯃꯈꯥ ꯇꯥꯅ, "ꯃꯥꯅ ꯏꯇꯥꯎ ꯈꯥꯒꯦꯝꯕ ꯅꯨꯡꯁꯤ ꯍꯥꯏꯗꯨꯅ ꯃꯆꯤꯜꯃꯛꯅ ꯏꯐꯝꯗ ꯍꯥꯏꯈꯤꯕ ꯃꯤꯀꯨꯞꯇ ꯑꯩ ꯉꯥꯏꯍꯥꯛꯇꯤ ꯇꯔꯪ ꯆꯠꯄꯅꯤ꯫ ꯃꯇꯝꯗꯨꯗ ꯑꯩꯒꯤ ꯊꯃꯣꯏꯁꯦ ꯁꯥꯊꯤꯅ ꯅꯥꯈꯤꯕꯅꯤ ꯏꯃꯥ꯫ ꯀꯩꯒꯤꯅꯣ ꯃꯥꯅ ꯅꯣꯡꯃ ꯅꯣꯡꯃꯒꯤ ꯂꯩꯁꯥꯕꯤ ꯁꯨꯝ ꯐꯥꯔꯛꯏꯁꯦ? ꯑꯩ ꯌꯥꯝ ꯄꯥꯈꯠꯂꯤ꯫ ꯃꯥꯅ ꯂꯩꯁꯥꯕꯤ ꯐꯥꯔꯛꯄ ꯈꯨꯗꯤꯡꯒꯤ ꯑꯩ ꯂꯩꯐꯝ ꯈꯪꯗꯦ꯫ ꯏꯆꯤꯜꯁꯤꯅ ꯅꯨꯡꯁꯤ ꯍꯥꯏꯅꯁꯨ ꯐꯣꯡꯗꯣꯛꯄ ꯉꯝꯗꯦ꯫ ꯐꯣꯡꯗꯣꯛꯂꯨꯔꯒ ꯃꯥꯅ ꯑꯩꯕꯨ ꯀꯔꯤꯅꯤ ꯍꯥꯏꯅ ꯈꯟꯈꯤꯅꯤ ꯈꯟꯕꯗ ꯃꯇꯝ ꯑꯁꯨꯛ ꯀꯨꯏꯕꯁꯦ ꯑꯩ ꯂꯣꯟꯊꯣꯛꯇꯅ ꯂꯩꯕꯅꯤ꯫" ꯑꯁꯤ ꯍꯥꯏꯗꯨꯅ ꯄꯨꯔꯦꯜ ꯅꯨꯄꯥ ꯅꯠꯇꯕ ꯑꯃꯒꯨꯝ ꯀꯞꯂꯛꯏ꯫ ꯆꯥꯎꯕꯤꯅ ꯃꯆꯥꯕꯨ ꯊꯦꯝꯖꯤꯟ ꯋꯥꯍꯩ ꯑꯣꯏꯅ ꯍꯥꯏꯔꯛꯏ, "ꯅꯨꯄꯥꯅꯕꯨ ꯀꯞꯄ ꯍꯧꯅꯕ꯭ꯔꯣ? ꯏꯆꯥꯗꯣ ꯏꯃꯥꯁꯨ ꯅꯨꯡꯁꯤ, ꯃꯔꯥꯏꯕꯛ ꯊꯤꯖꯔꯕꯤ, ꯋꯥꯗꯨꯅꯇ ꯂꯥꯛꯂꯕꯤꯅꯤ꯫ ꯑꯗꯨꯕꯨ ꯊꯣꯏꯕ, ꯃꯥꯒꯤ ꯊꯃꯣꯏꯗꯤ ꯂꯝꯂꯥꯟꯕ ꯀꯅꯥ ꯑꯃꯕꯨ ꯂꯥꯠꯇꯨꯅ ꯂꯩꯈ꯭ꯔꯦꯅꯦꯍꯦ꯫ ꯅꯪ ꯇꯞꯊꯧ, ꯐꯥꯊꯕ ꯇꯝꯃꯨ ꯏꯕꯨꯡꯉꯣ꯫ ꯊꯝꯕꯥꯜꯁꯦ ꯅꯆꯜꯃꯛꯅꯤ ꯈꯟꯕ ꯇꯝꯃꯨ꯫" "ꯏꯃꯥ, ꯑꯩ ꯍꯣꯠꯅꯩ꯫ ꯃꯥꯕꯨ ꯏꯆꯣꯟ ꯂꯤꯛꯍꯟꯅꯕ ꯑꯩ ꯍꯣꯠꯅꯈꯤꯕꯅꯤ꯫ ꯑꯗꯨꯕꯨ ꯏꯃꯥ, ꯑꯩꯒꯤ ꯊꯃꯣꯏꯁꯦ ꯍꯥꯏꯅ ꯇꯥꯟꯅꯕ ꯌꯥꯗꯦ꯫ ꯑꯅꯝ ꯌꯥꯝꯅ ꯀꯜꯂꯦ ꯏꯃꯥ꯫ ꯁꯤꯕꯨ ꯑꯩꯒꯤ ꯏꯔꯥꯜꯂꯣ? ꯃꯥꯅ ꯄꯤꯁꯛ ꯄꯤꯛꯂꯤꯉꯩꯗꯒꯤ ꯃꯥꯕꯨ ꯁꯦꯟꯅꯗꯨꯅ ꯂꯥꯛꯈꯤꯕꯅꯤ꯫ ꯃꯁꯥ ꯈꯪꯍꯟꯗ ꯏꯕꯣꯛꯅ ꯑꯍꯤꯡ ꯍꯟꯖꯤꯜꯂꯛꯈꯤꯗꯕ ꯅꯨꯃꯤꯠ ꯈꯨꯗꯤꯡ ꯃꯥꯒꯤ ꯊꯣꯡꯖꯤꯜ ꯃꯌꯥꯗ ꯑꯍꯤꯡ ꯂꯦꯟꯈꯤꯕꯅꯤ꯫ ꯃꯥꯅꯗꯤ ꯈꯪꯂꯝꯃꯣꯏ꯫ ꯃꯥꯅ ꯆꯠꯊꯣꯛꯈꯤꯕ ꯈꯨꯗꯤꯡ ꯃꯇꯨꯡꯗ ꯃꯃꯤꯒꯨꯝ ꯏꯟꯅꯖꯗꯨꯅ ꯃꯥꯕꯨ ꯁꯦꯟꯅꯖꯕꯅꯤ꯫ ꯅꯣꯡꯃ ꯊꯔꯣꯏ ꯈꯨꯟꯕꯗꯨꯁꯨ ꯃꯥꯅ ꯑꯉꯥꯡꯈꯩꯒ ꯆꯠꯈꯤꯕꯗꯨ ꯎꯕꯗ ꯂꯣꯟꯅ ꯃꯇꯨꯡ ꯏꯟꯅꯗꯨꯅ ꯃꯥꯕꯨ ꯂꯥꯞꯅ ꯁꯪꯈꯤꯕꯅꯤ꯫ ꯏꯃꯥ, ꯄꯨꯝꯅꯃꯛꯁꯦ ꯃꯥꯕꯨ ꯅꯨꯡꯁꯤꯕ ꯈꯝꯕꯟꯕ ꯍꯦꯟꯃꯟꯈꯤꯕꯒꯤꯅꯤ꯫ ꯑꯩ ꯉꯥꯎꯗꯣꯔꯦ ꯏꯃꯥ, ꯇꯁꯦꯡꯅ ꯉꯥꯎꯗꯣꯔꯦ꯫ ꯑꯁꯤ ꯍꯥꯏꯗꯨꯅ ꯄꯨꯔꯦꯜ ꯂꯩꯃꯥꯏꯗ ꯐꯝꯊꯗꯨꯅ ꯃꯈꯣꯜ ꯊꯣꯛꯅ ꯀꯞꯂꯛꯂꯦ꯫ ꯊꯝꯕꯥꯜ ꯉꯁꯤ ꯄꯨꯔꯦꯜꯒꯤ ꯃꯇꯧ ꯃꯥꯅ ꯈꯪꯗꯕ ꯀꯌꯥ ꯑꯃ ꯄꯨꯔꯦꯜꯒꯤ ꯃꯆꯤꯟꯗꯒꯤ ꯇꯥꯔꯛꯄꯁꯤꯗ ꯊꯝꯕꯥꯜ ꯃꯤꯠꯂꯨ ꯄꯤꯔꯥꯡ ꯏꯍꯧ ꯄꯨꯔꯦꯜꯗ ꯌꯦꯡꯗꯨꯅ ꯂꯩ꯫ ꯀꯞꯂꯦ ꯅꯨꯄꯤ ꯃꯥꯁꯨ꯫ ꯄꯨꯔꯦꯜꯒꯤ ꯃꯇꯧꯗ ꯁꯤꯡꯖꯨ ꯆꯥꯃꯤꯟꯅꯒꯦ ꯈꯟꯗꯨꯅ ꯍꯔꯥꯎ ꯍꯔꯥꯎ ꯂꯥꯛꯆꯈꯤꯕ ꯊꯝꯕꯥꯜ ꯃꯌꯨꯝꯗ ꯀꯞꯇꯨꯅ ꯍꯜꯂꯛꯏ꯫ ꯃꯁꯨꯅ ꯀꯞꯂꯒ ꯏꯃꯨꯡꯗ ꯆꯪꯈꯤꯕ ꯑꯗꯨꯗ ꯆꯥꯟꯗꯅꯤ ꯀꯩꯗꯧꯔꯕꯅꯣ ꯈꯜꯂꯤ꯫ ꯍꯪꯕꯗꯤ ꯍꯪꯈꯤꯗ꯭ꯔꯦ꯫ ꯑꯁꯨꯝꯅ ꯊꯝꯕꯥꯜ ꯅꯣꯡ ꯅꯤꯅꯤꯁꯤꯗꯤ ꯃꯄꯥꯟ ꯊꯣꯛꯇ꯭ꯔꯦ꯫ ꯏꯃꯨꯡꯗ ꯁꯨꯝ ꯂꯩꯔꯦ꯫ ꯅꯣꯡꯃꯒꯤ ꯅꯨꯃꯤꯠꯅꯤ꯫ ꯄꯨꯔꯦꯜ ꯃꯈꯨꯠꯇ ꯉꯥꯖꯥꯎ ꯑꯃ ꯄꯥꯏꯗꯨꯅ ꯂꯥꯛꯏ ꯊꯝꯕꯥꯜꯒꯤ ꯃꯌꯨꯝꯗ꯫ ꯊꯝꯕꯥꯜ ꯁꯨꯃꯥꯡ ꯑꯗꯨꯗ ꯁꯤꯡ ꯈꯥꯏꯗꯨꯅ ꯂꯩꯔꯝꯃꯤ꯫ ꯄꯨꯔꯦꯜ ꯄ꯭ꯔꯞ ꯄ꯭ꯔꯞ ꯆꯪꯁꯤꯜꯂꯛꯂꯒ ꯍꯥꯏꯔꯛꯏ꯫ "ꯏꯁ, ꯗꯤꯍꯦꯗꯨꯒ ꯁꯤꯡꯒ ꯈꯥꯏꯔꯤꯕ? ꯁꯦ, ꯑꯩ ꯈꯥꯏꯕꯤꯒꯦ꯫ ꯏꯆꯜꯗꯤ ꯋꯥꯍꯟꯕ ꯌꯥꯕ ꯅꯠꯇꯦ꯫ ꯑꯗꯨꯏ ꯁꯔꯨꯛ ꯃꯔꯣꯏ ꯃꯄꯥꯡ ꯁꯦꯝꯃꯨꯁꯨ꯫ ꯉꯥ ꯄꯨꯔꯛꯄꯅꯤ, ꯑꯩꯈꯣꯏ ꯄꯨꯈ꯭ꯔꯤꯗꯣ ꯉꯥ ꯐꯥꯏ꯫ ꯑꯩꯗꯤ ꯁꯤꯗ ꯆꯥꯔꯨꯔꯒꯦꯅ ꯏꯃꯥꯗ ꯍꯥꯏꯔꯝꯂꯒ ꯂꯥꯛꯏꯅꯤ꯫ ꯑꯩ ꯁꯤꯡꯁꯦ ꯈꯥꯏꯕꯤꯒꯦ꯫ ꯂꯣꯏꯔꯒ ꯉꯥꯁꯦ ꯑꯩ ꯁꯦꯝꯂꯛꯀꯦ꯫ ꯆꯥꯛꯇꯣ ꯊꯣꯡꯉꯨꯔꯣ꯫" ꯄꯨꯔꯦꯜꯒꯤ ꯂꯦꯞꯄ ꯂꯩꯇꯅ ꯍꯥꯏꯔꯛꯂꯤꯕ ꯋꯥꯗꯣ ꯃꯨꯟꯅ ꯇꯥꯏ꯫ ꯊꯝꯕꯥꯜ ꯌꯦꯡꯂꯤ꯫ ꯃꯤꯠ ꯑꯅꯤꯗꯨꯅꯁꯨ ꯄꯨꯔꯦꯜꯒꯤ ꯃꯥꯏꯊꯣꯡ ꯑꯗꯨꯗ ꯍꯣꯏ ꯃꯥꯏ ꯍꯥꯏꯗ ꯊꯝꯕꯥꯜ ꯇꯨꯃꯤꯟꯅ ꯆꯪꯈꯤ꯫ ꯄꯨꯔꯦꯜ ꯃꯆꯤꯟꯗ, "ꯌꯥꯝ ꯍꯣꯡꯉꯦꯀꯣ ꯅꯪꯁꯦ ꯊꯝꯕꯥꯜ꯫ ꯍꯥꯟꯅꯒꯤ ꯑꯩꯒꯤ ꯆꯃꯣꯠꯅꯕꯤ ꯊꯝꯕꯥꯜꯗꯨ ꯅꯠꯇ꯭ꯔꯦꯀꯣ꯫ ꯑꯁꯨꯛ ꯅꯤꯡꯊꯤꯕꯤ ꯅꯪꯒꯤ ꯃꯥꯏꯊꯣꯡꯁꯦ ꯃꯇꯝ ꯑꯁꯨꯛ ꯀꯨꯏꯅ ꯂꯣꯠꯁꯤꯟꯗꯨꯅ ꯊꯝꯂꯝꯃꯤꯁꯦ ꯑꯩꯕꯨ ꯉꯥꯎꯍꯟꯒꯦ ꯈꯟꯕꯩꯔꯥ ꯊꯝꯕꯥꯜ?" ꯆꯥꯛꯈꯨꯝꯗ ꯊꯝꯕꯥꯜ ꯆꯥꯛ ꯊꯣꯡꯂꯤ꯫ ꯃꯕꯣꯛꯁꯨ ꯃꯄꯥꯟꯗ ꯊꯣꯛꯂꯛꯇꯨꯅ, "ꯍꯩ, ꯏꯁꯨ ꯂꯥꯛꯂꯤꯗꯅ꯫ ꯉꯥꯗꯨꯕꯨ ꯏꯁꯨꯅ ꯄꯨꯔꯛꯏꯅꯦ ꯍꯥꯏꯅꯦ꯫ ꯑꯣꯟꯊꯣꯛꯅꯁꯨ ꯆꯥꯎꯈ꯭ꯔꯦ꯫ ꯑꯩꯈꯣꯏ ꯑꯍꯨꯝꯈꯛ ꯆꯥꯗꯧꯅꯤꯅ ꯂꯦꯝꯂꯅꯤꯗꯣ꯫" ꯄꯨꯔꯦꯜ ꯅꯣꯛꯇꯨꯅ, "ꯑꯕꯣꯛ, ꯀꯔꯤꯝ ꯈꯜꯂꯨꯅꯨ꯫ ꯍꯣꯔꯦꯟ ꯅꯨꯡꯗꯥꯡꯒꯤꯁꯨ ꯌꯥꯎꯅ ꯄꯨꯔꯛꯑꯕꯅꯤ꯫ ꯑꯗꯨꯗꯤ ꯑꯕꯣꯛ, ꯅꯪ ꯁ꯭ꯋꯥꯏꯗ ꯄꯣꯊꯥꯔꯣ꯫ ꯑꯩ ꯁꯤꯡꯁꯦ ꯄꯤꯔꯝꯂꯒ ꯉꯥ ꯁꯦꯝꯃꯨꯒꯦ꯫" "ꯍꯣꯏ, ꯍꯣꯏ, ꯍꯣꯏ꯫" ꯄꯨꯔꯦꯜ ꯆꯪꯈꯤ꯫ ꯆꯥꯟꯗꯅꯤꯅ, "ꯀꯌꯥꯗ ꯅꯨꯡꯁꯤꯈ꯭ꯔꯕꯅꯣ ꯁꯦ? ꯑꯣꯟꯊꯣꯛꯅꯁꯨ ꯅꯨꯡꯁꯤꯈ꯭ꯔꯦ ꯏꯁꯨ ꯄꯨꯔꯦꯜꯁꯦ꯫" ꯉꯥꯏꯍꯥꯛꯀꯤ ꯃꯇꯨꯡꯅꯤ꯫ ꯊꯝꯕꯥꯜ ꯏꯟꯖꯥꯡꯗꯨ ꯊꯣꯡꯂꯤ꯫ ꯃꯅꯥꯛꯇ ꯄꯨꯔꯦꯜ ꯂꯩ꯫ ꯄꯨꯔꯦꯜꯅ, "ꯊꯝꯕꯥꯜ, ꯅꯪꯗꯤ ꯈꯥꯒꯦꯝꯕꯒ ꯊꯦꯡꯅꯗ꯭ꯔꯤꯕꯣ?" "ꯉꯍꯥꯟ ꯊꯦꯡꯅꯩ꯫ ꯑꯩꯒꯤ ꯇꯨꯡ ꯑꯗꯨꯝ ꯏꯜꯂꯛꯏ, ꯋꯥꯗꯤ ꯍꯥꯏꯅꯗꯦ꯫" "ꯅꯨꯡꯁꯤꯔꯛꯑꯃꯅꯤ, ꯑꯗꯨꯅꯅꯦ ꯏꯟꯅꯔꯛꯏꯗꯣ꯫ ꯑꯗꯣ ꯍꯌꯦꯡꯗꯤ ꯂꯤꯛꯀꯣꯟ ꯁꯥꯟꯅꯅꯤ ꯍꯥꯏ, ꯅꯪꯁꯨ ꯌꯥꯎꯁꯤꯀꯣ?" "ꯑꯩꯗꯤ ꯌꯥꯎꯅꯤꯡꯗꯦꯗ꯫ ꯏꯇꯥ ꯀꯅꯥꯁꯨ ꯇꯤꯟꯅꯗꯦ, ꯑꯗꯨꯅ ꯍꯩꯅꯔꯣꯏ꯫" "ꯌꯥꯎꯗꯕ ꯌꯥꯔꯣꯏ꯫ ꯍꯌꯦꯡ ꯂꯣꯏꯁꯤꯜꯂꯒ ꯂꯩꯔꯝꯃꯣ, ꯑꯩ ꯂꯧꯕ ꯂꯥꯛꯇꯣꯏꯅꯤ꯫ ꯃꯃꯥꯡ ꯂꯩꯀꯥꯏꯒꯤ ꯁꯅꯥꯔꯩ ꯍꯣꯏꯗ ꯁꯥꯟꯅꯅꯤ ꯍꯥꯏꯕꯅꯤ꯫" ꯄꯨꯔꯦꯜꯅ ꯍꯥꯏꯃꯟꯕꯗꯩ ꯊꯝꯕꯥꯜꯁꯨ ꯌꯥꯔꯝꯃꯤ꯫ ꯅꯨꯃꯤꯠꯁꯤꯃ ꯍꯧꯈ꯭ꯔꯦ꯫ ꯍꯥꯏꯅꯈꯤꯕꯒꯤ ꯃꯇꯨꯡ ꯏꯟ ꯊꯝꯕꯥꯜ ꯃꯃꯥꯅ ꯁꯦꯠꯂꯝꯕ ꯃꯌꯦꯛ ꯅꯥꯏꯕꯤ ꯐꯤꯁꯤꯡꯗꯨ ꯁꯦꯠ ꯏꯟꯗꯨꯅ ꯂꯣꯏꯁꯤꯜꯂꯝꯃꯤ꯫ ꯃꯥꯏꯊꯣꯡ ꯑꯗꯨꯗꯁꯨ ꯀꯔꯤꯝꯇ ꯌꯦꯛꯁꯤꯟ ꯇꯩꯁꯤꯟꯗ ꯆꯝꯅ ꯂꯣꯏꯁꯤꯜꯂꯤ꯫ ꯄꯨꯔꯦꯜꯅ ꯂꯧꯕ ꯂꯥꯛꯇꯨꯅ ꯃꯕꯣꯛꯇ ꯍꯥꯏꯔꯝꯂꯒ ꯄꯨꯟꯅ ꯅꯨꯃꯤꯠ ꯇꯥꯔꯝꯗꯥꯏ ꯑꯗꯨꯋꯥꯏꯗ ꯊꯣꯛꯂꯛꯏ꯫ ꯄꯨꯔꯦꯜ ꯇꯈꯦꯜꯂꯩ ꯅꯥꯆꯣꯝ ꯑꯃ ꯊꯝꯕꯥꯜꯗ ꯄꯤꯔꯒ, "ꯅꯥꯆꯣꯝ ꯋꯥꯠꯂꯦ, ꯁꯤꯃꯒ ꯍꯥꯞꯆꯤꯜꯂꯨ, ꯍꯣꯔꯦꯟ ꯑꯃꯗꯨꯅ ꯉꯥꯎꯅꯕ꯫" ꯊꯝꯕꯥꯜ ꯅꯥꯆꯣꯝ ꯑꯗꯨꯕꯨ ꯂꯧꯁꯤꯟ ꯃꯈꯨꯠꯇꯨꯅ ꯆꯦꯠꯅ ꯄꯥꯏꯁꯤꯟꯗꯨꯅ ꯂꯥꯛꯃꯤꯟꯅꯩ꯫ ꯄꯨꯔꯦꯜ ꯍꯨꯔꯥꯟ ꯍꯨꯔꯥꯟ ꯌꯦꯡꯉꯤ ꯊꯝꯕꯥꯜꯗ꯫ ꯊꯝꯕꯥꯜꯗꯤ ꯆꯨꯝꯗ꯭ꯔꯤꯡ ꯆꯠꯂꯤ, ꯋꯥꯔꯤ ꯁꯥꯕꯁꯨ ꯍꯧꯔꯛꯇꯦ꯫ ꯑꯁꯨꯝꯅ ꯂꯥꯛꯄꯅ ꯌꯧꯔꯦ ꯂꯤꯛꯀꯣꯟ ꯁꯥꯟꯅꯐꯝ꯫ ꯈꯨꯟ ꯑꯗꯨꯒꯤ ꯄꯥꯈꯪ ꯂꯩꯁꯥ ꯀꯌꯥ ꯑꯃꯁꯨ ꯇꯤꯜꯂꯤ꯫ ꯃꯔꯛꯇꯨꯗ ꯈꯥꯒꯦꯝꯕ ꯃꯥꯁꯨ ꯌꯥꯎꯔꯤ꯫ ꯈꯥꯒꯦꯝꯕ ꯊꯝꯕꯥꯜ ꯎꯕꯗ ꯅꯣꯛꯐꯦꯠ ꯇꯧꯅ ꯃꯅꯥꯛꯇ ꯆꯪꯁꯤꯜꯂꯤ꯫ ꯄꯨꯔꯦꯜ ꯈꯥꯒꯦꯝꯕꯅ ꯂꯥꯛꯄ ꯎꯕꯗ ꯃꯁꯥꯅ ꯈꯪꯅ ꯍꯟꯗꯣꯛꯇꯨꯅ ꯂꯦꯞꯈꯤ꯫ ꯊꯝꯕꯥꯜ ꯃꯤꯆꯤꯗ ꯍꯥꯏꯐꯦꯠꯇꯪ ꯌꯦꯡꯂꯨꯏ ꯄꯨꯔꯦꯜꯗ꯫ ꯎꯍꯧꯕꯤ ꯃꯄꯤ ꯇꯩꯊꯣꯛꯈꯤꯕ ꯃꯇꯧꯗꯨ꯫ ꯃꯃꯥꯏꯗꯨ ꯑꯃꯨꯛ ꯑꯣꯟꯁꯤꯟꯗꯨꯅ ꯈꯥꯒꯦꯝꯕꯗ ꯑꯃꯨꯛ ꯌꯦꯡꯂꯛꯏ꯫ ꯅꯣꯛꯂꯤ ꯃꯍꯥꯛꯇꯤ ꯃꯃꯥꯡꯊꯛꯇ ꯍꯥꯏꯈꯤꯕ ꯀꯌꯥꯕꯨ ꯀꯥꯎꯊꯣꯛꯇꯨꯅ ꯏꯀꯥꯏ ꯈꯪꯗꯅ ꯂꯦꯞꯂꯔꯦ ꯊꯝꯕꯥꯜꯒꯤ ꯃꯅꯥꯛꯇ꯫ ꯈꯥꯒꯦꯝꯕꯅ, "ꯌꯥꯝ ꯐꯖꯩ, ꯌꯥꯝ ꯍꯣꯡꯉꯦ ꯅꯪꯁꯦ꯫ ꯑꯗꯣ ꯅꯪ ꯈꯪꯅꯕ ꯂꯩꯔꯕꯣ? ꯂꯩꯇ꯭ꯔꯗꯤ ꯏꯕꯥꯅꯤ ꯅꯨꯡꯁꯤꯅꯔꯁꯤ꯫ ꯊꯝꯕꯥꯜ, ꯑꯩ ꯅꯪꯕꯨ ꯅꯨꯡꯁꯤ꯫" ꯊꯝꯕꯥꯜ ꯅꯣꯛꯅꯤꯡꯗꯅ ꯅꯣꯛꯐꯦꯠ ꯇꯧꯔꯒ, "ꯇꯥ ꯈꯥꯒꯦꯝꯕ, ꯑꯩꯒꯤ ꯑꯍꯣꯡꯕ ꯁꯛꯐꯝꯁꯤꯗ ꯅꯠꯇ꯭ꯔꯥ ꯅꯨꯡꯁꯤꯔꯤꯁꯦ? ꯍꯥꯟꯅꯒꯤ ꯑꯩꯒꯤ ꯁꯛꯐꯝꯗꯨ ꯑꯣꯏꯔꯝꯂꯕꯗꯤ ꯉꯁꯤ ꯅꯪꯅ ꯅꯨꯡꯁꯤ ꯍꯥꯏꯔꯤꯁꯦ ꯍꯥꯏꯔꯝꯃꯣꯏ꯫ ꯑꯍꯦꯟꯕ ꯄꯥꯝꯕ ꯅꯪꯒꯤ ꯊꯃꯣꯏꯗꯨꯒꯤ ꯂꯩꯔꯥꯡ ꯑꯣꯏꯅ ꯁꯥꯠꯀꯗꯕꯩ ꯁꯔꯨꯛ ꯂꯩꯔꯥꯡ ꯂꯩꯁꯛ ꯈꯨꯏꯗꯨꯅ ꯃꯥꯡꯈꯤꯁꯅꯨ꯫ ꯍꯧꯈꯤꯕ ꯄꯨꯟꯁꯤꯗ ꯅꯪꯕꯨ ꯅꯨꯡꯁꯤꯈ꯭ꯔꯕꯁꯨ, ꯍꯟꯗꯛꯀꯤ ꯑꯣꯏꯔꯛꯂꯤꯕ ꯄꯨꯟꯁꯤꯁꯤꯃꯒꯤꯗꯤ ꯑꯩꯒꯤ ꯊꯋꯥꯏ ꯍꯛꯆꯥꯡ ꯀꯅꯥ ꯑꯃꯅ ꯆꯦꯠꯅ ꯄꯥꯏꯁꯤꯟꯗꯨꯅ ꯊꯝꯕꯤꯈ꯭ꯔꯦ꯫ ꯅꯥꯟꯊꯣꯛꯄꯁꯨ ꯉꯝꯂꯔꯣꯏ꯫ ꯃꯥꯈꯛꯀꯤ ꯂꯩꯀꯣꯜꯗ ꯅꯥꯏꯇꯣꯝ ꯁꯥꯠꯆꯔꯨꯒꯦ꯫ ꯑꯩꯕꯨ ꯄꯤꯛꯂꯤꯉꯩꯗꯒꯤ ꯁꯦꯟꯅꯖꯔꯛꯄ, ꯄꯨꯛꯆꯦꯜ ꯆꯥꯎꯕ ꯊꯃꯣꯏ ꯁꯦꯡꯕ ꯃꯥꯒꯤꯗꯃꯛ ꯂꯦꯞꯂꯒꯦ ꯄꯨꯟꯁꯤꯁꯤ꯫ ꯃꯇꯨꯡꯗꯤ ꯑꯩꯒꯤ ꯃꯥꯡꯗ ꯂꯦꯞꯂꯛꯂꯅꯨ꯫ ꯍꯥꯟꯅꯒꯤ ꯆꯃꯣꯠꯅꯕꯤ ꯑꯃꯣꯠꯄꯤ ꯂꯩꯁꯥꯕꯤꯗꯨꯅꯤ ꯍꯥꯏꯅ ꯈꯟꯕꯤꯌꯨ꯫" "ꯃꯍꯥꯛꯇꯨꯗꯤ ꯀꯅꯥ?" ꯊꯝꯕꯥꯜ ꯊꯣꯡꯒꯥꯜꯗ ꯂꯦꯞꯇꯨꯅ ꯂꯩꯔꯤꯕ ꯃꯤꯁꯛ ꯑꯗꯨꯗ ꯃꯈꯨꯠꯇꯨꯅ ꯊꯤꯜꯂꯤ꯫ ꯈꯥꯒꯦꯝꯕꯁꯨ ꯌꯦꯡꯂꯨꯏ, ꯃꯆꯤꯟꯗ ꯇꯞꯅ ꯁꯣꯜꯂꯤ꯫ "ꯏꯇꯥꯎ ꯄꯣꯔꯦꯜ꯫" "ꯏꯅꯥꯛ ꯈꯨꯟꯕ ꯅꯪꯒꯤꯗꯤ ꯅꯪꯒ ꯆꯥꯟꯅꯕꯤ ꯑꯃꯒ ꯅꯨꯡꯁꯤꯅꯕꯤꯌꯨ꯫ ꯍꯣꯏ, ꯃꯇꯝ ꯑꯃꯗ ꯑꯩꯅ ꯅꯪꯕꯨ ꯅꯨꯡꯁꯤꯈꯤ, ꯅꯪꯕꯨ ꯑꯩ ꯈꯛꯀꯤ ꯑꯣꯏꯅꯤꯡꯈꯤ꯫ ꯑꯗꯨꯕꯨ ꯄꯨꯝꯅꯃꯛꯇꯣ ꯑꯩꯒꯤ ꯈꯟꯊꯕ ꯋꯥꯠꯄ ꯋꯥꯈꯜꯁꯤꯅ ꯑꯣꯏꯍꯟꯈꯤꯕꯅꯤ꯫ ꯑꯩꯕꯨ ꯋꯥꯔꯧꯒꯅꯨ꯫" ꯑꯁꯤ ꯍꯥꯏꯔꯝꯂꯒ ꯃꯃꯥꯏ ꯂꯩꯗꯨꯅ ꯂꯤꯀꯣꯟ ꯁꯥꯟꯅꯕ ꯌꯥꯎꯔꯝꯗ ꯆꯠꯈꯤ꯫ ꯈꯥꯒꯦꯝꯕꯁꯨ ꯃꯁꯥꯅ ꯂꯥꯜꯂꯨꯔꯕ ꯀꯧꯕꯅꯤꯅ ꯀꯔꯤꯁꯨ ꯍꯥꯏꯕ ꯉꯝꯗ ꯅꯤꯡꯉꯝꯗꯅ ꯌꯦꯡꯗꯨꯅ ꯂꯦꯞꯍꯧꯏ꯫ ꯁꯣꯝꯗꯅ ꯄꯨꯔꯦꯜ ꯁꯤꯟꯊꯔꯛꯂꯤꯕ ꯃꯄꯤ ꯑꯗꯨꯕꯨ ꯇꯩꯊꯣꯛꯇꯨꯅ ꯂꯩꯔꯤꯉꯩ ꯈꯨꯠ ꯑꯃꯅ ꯇꯨꯡꯂꯣꯝꯗꯒꯤ ꯇꯞꯅ ꯀꯣꯟꯁꯤꯜꯂꯛꯏ꯫ ꯈꯪꯄ꯭ꯔꯦꯛ ꯈꯪꯉꯤ ꯅꯨꯄꯥꯗꯣ꯫ ꯀꯅꯥꯅꯣ ꯈꯟꯅ ꯂꯩꯊꯣꯛꯇꯨꯅ ꯌꯦꯡꯂꯛꯄꯗ ꯊꯝꯕꯥꯜ ꯑꯣꯏꯔꯝꯃꯤ꯫ ꯃꯇꯧꯗꯨꯗ ꯉꯛꯂꯕ ꯄꯨꯔꯦꯜꯅ, "ꯀꯩꯗꯧꯔꯦ ꯊꯝꯕꯥꯜ? ꯅꯁꯥ ꯅꯨꯡꯉꯥꯏꯇ꯭ꯔꯕꯣ? ꯍꯜꯂꯁꯤ ꯍꯥꯏꯔꯣ?" ꯊꯝꯕꯥꯜ ꯈꯨꯝꯗꯦ, ꯌꯦꯡꯉꯤ ꯄꯨꯔꯦꯜꯗ ꯑꯗꯨꯝ꯫ "ꯈꯥꯒꯦꯝꯕꯒ ꯌꯥꯅꯔꯕ ꯅꯠꯇ꯭ꯔꯣ? ꯅꯨꯡꯁꯤꯅꯔꯕ ꯅꯠꯇ꯭ꯔꯣ? ꯊꯝꯕꯥꯜ, ꯅꯪꯅ ꯅꯤꯡꯖꯕ ꯊꯨꯡꯂꯕ ꯅꯠꯇ꯭ꯔꯣ?" ꯊꯝꯕꯥꯜ ꯈꯨꯝꯗꯦ, ꯑꯃꯨꯛꯁꯨ ꯇꯨꯃꯤꯟꯅ ꯂꯩ꯫ ꯄꯨꯔꯦꯜ ꯊꯝꯕꯥꯜꯒꯤ ꯃꯇꯧꯗꯨꯗ ꯃꯥꯁꯨ ꯋꯥ ꯉꯥꯡꯐꯝ ꯈꯪꯗ꯭ꯔꯦ꯫ ꯊꯝꯕꯥꯜ ꯅꯨꯡꯁꯤꯕ ꯃꯤꯠꯌꯦꯡꯗ ꯍꯥꯏꯔꯛꯏ, ꯏꯪꯅ, ꯅꯨꯡꯁꯤꯅ, ꯑꯇꯞꯄ ꯈꯣꯟꯖꯦꯜꯗꯨꯗ, "ꯁꯦ, ꯑꯩꯒꯤ ꯌꯦꯠꯀꯤ ꯅꯥꯞꯄꯗ ꯆꯤꯜꯂꯛꯎ꯫" ꯋꯥꯗꯨꯗ ꯄꯨꯔꯦꯜ ꯃꯨꯟꯅ ꯊꯝꯕꯥꯜꯗ ꯌꯦꯡꯉꯤ꯫ ꯑꯃꯨꯛꯁꯨ ꯄꯨꯔꯦꯜꯅ ꯄꯤꯈꯤꯕ ꯅꯥꯆꯣꯝꯗꯨ ꯄꯤꯗꯨꯅ, "ꯁꯦ, ꯌꯦꯠꯀꯤ ꯅꯥꯞꯄꯗ ꯆꯤꯜꯂꯛꯎ ꯍꯥꯏꯕ, ꯇꯥ ꯄꯨꯔꯦꯜ꯫" ꯄꯨꯔꯦꯜꯁꯨ ꯅꯥꯆꯣꯝꯗꯨ ꯂꯧꯗꯨꯅ ꯊꯝꯕꯥꯜꯅ ꯍꯥꯏꯕꯗꯨꯃꯛ ꯇꯧꯏ꯫ ꯊꯝꯕꯥꯜ ꯅꯣꯛꯐꯦꯠ ꯇꯧꯅ, "ꯅꯨꯄꯥ ꯊꯣꯛꯇꯕ, ꯄꯥꯡꯗꯕ ꯅꯨꯄꯥꯁꯦ ꯅꯪꯈꯛ ꯑꯣꯏꯔꯝꯒꯅꯤ꯫ ꯑꯗꯨꯛ ꯋꯥꯅ ꯊꯃꯣꯏꯗꯨꯕꯨ ꯊꯝꯕ ꯍꯧꯅꯕ꯭ꯔꯣ? ꯊꯃꯣꯏꯗꯨꯒꯤ ꯄꯥꯞ ꯄꯨꯔꯣꯏꯗ꯭ꯔꯣ?" ꯄꯨꯔꯦꯜ ꯈꯪꯂꯤ, ꯃꯥꯅ ꯊꯝꯕꯥꯜꯕꯨ ꯅꯨꯡꯁꯤ ꯍꯥꯏꯕ ꯊꯝꯕꯥꯜꯅ ꯈꯪꯂꯦ ꯍꯥꯏꯕ꯫ ꯀꯔꯝꯅ ꯈꯪꯂꯤꯕꯅꯣ ꯍꯥꯏꯕꯗꯤ ꯃꯥ ꯍꯪꯂꯨꯗ꯭ꯔꯤ, ꯍꯪꯅꯤꯡꯕꯁꯨ ꯄꯣꯛꯂꯨꯗ꯭ꯔꯤ꯫ "ꯑꯩꯒꯤ ꯄꯨꯟꯁꯤ ꯅꯪꯅ ꯑꯣꯏꯍꯟꯕꯅꯤ꯫ ꯑꯩꯒꯤ ꯊꯃꯣꯏꯁꯨ ꯅꯪꯒꯤ ꯑꯣꯏꯗꯧꯕꯅꯤ꯫ ꯑꯩꯒꯤ ꯍꯛꯆꯥꯡꯁꯨ ꯅꯪꯈꯛꯀꯤ ꯑꯣꯏꯒꯗꯕꯅꯤ꯫ ꯑꯩ ꯍꯥꯏꯕ ꯑꯩꯁꯦ ꯄꯨꯔꯦꯜꯒꯤ ꯈꯛ ꯑꯣꯏꯒꯗꯕꯅꯤ꯫ ꯀꯅꯥ ꯑꯃꯒꯤ ꯑꯣꯏꯈꯤꯕ ꯌꯥꯔꯣꯏ꯫ ꯃꯇꯝ ꯄꯨꯝꯅꯃꯛꯇ ꯄꯨꯔꯦꯜꯒꯤ ꯊꯝꯕꯥꯜ ꯑꯣꯏꯅ ꯂꯩꯒꯗꯕꯅꯤ꯫" ꯄꯨꯔꯦꯜ ꯉꯁꯤꯗꯤ ꯍꯔꯥꯎꯕ ꯅꯨꯡꯉꯥꯏꯕ ꯅꯨꯡꯁꯤꯕ ꯄꯨꯟꯅ ꯄꯨꯟꯈꯤꯗꯨꯅ ꯃꯄꯤ ꯏꯔꯥ ꯆꯦꯟ ꯊꯝꯕꯥꯜꯕꯨ ꯑꯃꯝꯕꯒꯤ ꯇꯥꯟꯖꯥ ꯂꯧꯗꯨꯅ ꯃꯊꯥꯗ ꯆꯦꯠꯅ ꯀꯣꯟꯁꯤꯟꯈꯤ꯫ ꯊꯝꯕꯥꯜꯁꯨ ꯍꯣꯏ ꯃꯥꯏ ꯍꯥꯏꯗ ꯄꯨꯔꯦꯜꯒꯤ ꯃꯊꯥꯗ ꯂꯩ꯫ ꯄꯨꯔꯦꯜ ꯅꯨꯡꯁꯤꯅ ꯍꯥꯏꯔꯛꯏ, "ꯃꯇꯝ ꯑꯁꯨꯛ ꯀꯨꯏꯅ ꯅꯪꯕꯨ ꯅꯨꯡꯁꯤꯔꯛꯄ ꯊꯃꯣꯏꯁꯦ ꯉꯁꯤꯗꯤ ꯃꯅꯤꯡ ꯊꯨꯡꯂꯦ꯫ ꯑꯩ ꯌꯥꯝ ꯍꯔꯥꯎꯏ ꯉꯁꯤꯒꯤ ꯃꯤꯀꯨꯞꯁꯦ꯫ ꯊꯝꯕꯥꯜ, ꯑꯩ ꯅꯪꯕꯨ ꯌꯥꯝꯅ ꯅꯨꯡꯁꯤ꯫ ꯉꯁꯤꯒꯤ ꯃꯇꯝ ꯀꯨꯏꯅ ꯍꯥꯏꯕ ꯉꯝꯗꯅ ꯂꯥꯛꯂꯕ ꯋꯥꯍꯩꯁꯦ ꯄꯦꯟꯅ ꯍꯥꯏꯒꯦ꯫ ꯊꯝꯕꯥꯜ, ꯑꯩ ꯅꯪꯕꯨ ꯊꯃꯣꯏ ꯁꯦꯡꯅ ꯅꯨꯡꯁꯤ꯫ ꯃꯇꯝ ꯄꯨꯝꯅꯃꯛꯀꯤ ꯑꯣꯏꯅ ꯑꯩꯒꯤ ꯅꯨꯡꯁꯤꯒꯤ ꯏꯄꯥꯛꯇ ꯅꯥꯏꯇꯣꯝꯅ ꯅꯤꯡꯇꯝꯅ ꯁꯥꯠꯂꯨꯀꯣ ꯊꯝꯕꯥꯜ꯫" ꯑꯅꯤꯗꯨ ꯉꯁꯤꯗꯤ ꯊꯃꯣꯏꯒꯤ ꯑꯣꯏꯕ ꯋꯥ ꯀꯌꯥ ꯍꯥꯏꯅꯗꯨꯅ ꯅꯣꯛꯃꯤꯟꯅꯗꯨꯅ ꯂꯩꯈꯤ꯫ ꯑꯁꯨꯝꯅ ꯄꯥꯈꯪ ꯂꯩꯁꯥ ꯑꯅꯤꯗꯨ ꯊꯃꯣꯏ ꯃꯁꯛ ꯈꯪꯅꯅ ꯅꯨꯡꯁꯤꯅꯅ ꯂꯩꯃꯤꯟꯅꯈꯤ꯫